ꯇꯥꯏꯕꯪ ꯑꯃ, ꯃꯪꯂꯥꯟ ꯑꯃ, ꯃꯁꯤꯡ ꯊꯤꯉꯝꯗ ꯀꯧꯔꯤ ꯇꯠꯇꯅ ꯃꯥꯏꯀꯩ ꯁꯤꯟ ꯁꯤꯟꯗꯨꯅ ꯑꯩꯕꯨ ꯅꯨꯡꯁꯤꯅ ꯅꯥꯁꯣꯟ ꯄꯤꯛꯅ ꯅꯤꯜꯂꯛꯂꯤ ꯅꯥꯀꯣꯡꯁꯤꯗ꯫ ꯉꯥꯏꯔꯤꯕꯅꯤ ꯅꯪꯕꯨ꯫ ꯐꯥꯎꯍꯩꯕꯤ ꯂꯥꯏꯔꯦꯝꯕꯤ ꯃꯥꯅ ꯃꯥꯟꯖ ꯃꯥꯕꯨ ꯀꯨꯝꯖꯥ ꯀꯌꯥ ꯉꯥꯏꯍꯧꯈꯤꯕꯒꯨꯝꯅ ꯁꯨꯛꯂꯥꯛ ꯂꯥꯛꯂꯔꯣꯏꯗꯕ꯭ꯔꯥ ꯅꯪꯕꯨꯁꯨ ꯑꯩꯒꯤ ꯄꯨꯟꯁꯤꯗ? ꯅꯣꯡꯃ ꯍꯥꯏꯕ ꯅꯣꯡꯃ ꯑꯃꯗ ꯂꯥꯛꯀꯅꯤ ꯈꯟꯗꯨꯅ ꯊꯥꯖꯅ ꯉꯥꯏꯔꯛꯈꯤꯕꯅꯤ ꯃꯤꯀꯨꯞ ꯀꯌꯥ ꯑꯃꯗꯤ꯫ ꯆꯣꯛꯊꯕꯁꯨ ꯅꯥꯏꯈꯤꯗꯦ꯫ ꯑꯗꯨꯕꯨ ꯅꯣꯡꯃ ꯅꯣꯡꯃꯒꯤ ꯊꯥꯖꯕꯒꯤ ꯃꯃꯤꯁꯨ ꯁꯥꯝꯂꯛꯈꯤ꯫ ꯑꯣꯏꯍꯧꯋꯤ ꯂꯥꯠꯆꯔꯨꯕ ꯊꯃꯣꯏꯁꯤꯒꯤ ꯃꯔꯥꯜ꯫ ꯆꯠꯈꯤ ꯅꯪꯗꯤ ꯁꯨꯛꯂꯥꯟ ꯂꯥꯟꯗꯕꯒꯨꯝꯅ꯫ ꯃꯥꯏꯀꯩ ꯄꯨꯟꯗꯦ, ꯂꯝꯕꯤ ꯇꯣꯉꯥꯜꯂꯤ ꯃꯇꯥꯒꯨꯝ꯫ ꯃꯤꯠꯆꯤꯅ ꯍꯟꯅ ꯐꯥꯎꯕ ꯌꯦꯡꯂꯝꯈꯤꯗꯦ꯫ ꯀꯔꯤꯒꯤ ꯊꯛꯅꯤꯡꯗꯅꯤ? ꯅꯪꯅ ꯅꯨꯡꯁꯤꯅ ꯌꯥꯅꯨꯡꯁꯤꯗ ꯏꯟꯁꯤꯜꯂꯛꯄ ꯑꯃ꯭ꯔꯤꯇꯗꯣ ꯅꯤꯖꯕꯁꯨ ꯉꯝꯗ, ꯈꯥꯏꯕꯤꯌꯨꯁꯨ ꯍꯥꯏꯉꯝꯗ꯫ ꯄꯥꯝꯖ ꯄꯥꯝꯖ ꯈꯧꯔꯥꯡꯕ ꯑꯃ꯭ꯔꯤꯇꯗꯣ ꯁꯨꯛꯊꯛ ꯊꯛꯄ ꯐꯪꯈꯤꯗꯦ꯫ ꯅꯪꯅ ꯍꯛꯆꯥꯡꯗ ꯅꯨꯡꯁꯤꯅ ꯁꯣꯛꯂꯛꯄ, ꯑꯩꯅ ꯏꯀꯥꯏꯅ ꯃꯤꯍꯨꯜ ꯐꯥꯊꯖꯕ꯫ ꯅꯨꯡꯁꯤꯒꯤ ꯃꯤꯍꯨꯜ ꯃꯈꯣꯜꯗ ꯍꯦꯟꯅ ꯅꯪꯅ ꯑꯩꯕꯨ ꯅꯨꯡꯁꯤꯔꯛꯄ꯫ ꯀꯔꯤꯒꯤ ꯄꯥꯝꯗꯅꯤ ꯏꯀꯥꯏꯔꯕꯁꯨ ꯃꯤꯀꯨꯞꯇꯣ? ꯊꯋꯥꯏ ꯍꯛꯆꯥꯡ ꯑꯅꯤꯃꯛ ꯁꯤꯟꯅꯒꯦ ꯍꯥꯏꯗꯨꯅꯕꯨ ꯍꯨꯛꯈꯤꯕ ꯅꯠꯇ꯭ꯔꯥ ꯀꯨꯟꯗꯣ ꯄꯔꯦꯡꯗꯣ? ꯊꯥꯖꯅ ꯀꯟꯁꯤꯜꯂꯛꯈꯤꯕ ꯈꯣꯡꯊꯥꯡ ꯑꯔꯥꯟꯕ ꯑꯣꯏꯍꯟꯕꯤꯈꯤ꯫ ꯑꯥꯁꯥ ꯀꯌꯥ ꯑꯃ ꯁꯥꯒꯠꯇꯨꯅ ꯅꯅꯥꯛꯇ ꯂꯥꯛꯈꯤ꯫ ꯃꯪꯂꯥꯟ ꯈꯛꯇꯃꯛ ꯑꯣꯏꯍꯧꯏ ꯅꯨꯡꯉꯥꯏꯕ ꯁꯔꯨꯛꯇꯨꯗꯤ꯫ ꯊꯥꯖꯔꯨꯗꯕ ꯊꯧꯗꯣꯛ ꯀꯌꯥ ꯑꯃꯅꯤ꯫ ꯍꯛꯆꯥꯡꯗ ꯗꯥꯛꯐꯝ ꯎꯗꯦ ꯍꯥꯏꯕ ꯈꯛꯇꯅꯤ꯫ ꯁꯣꯛꯍꯜꯂꯝꯂꯤꯕ ꯁꯣꯛꯄꯒꯤ ꯆꯩꯅꯥꯗꯤ ꯍꯧꯖꯤꯛꯁꯨ ꯃꯃꯤ ꯁꯥꯝꯗ꯭ꯔꯤ꯫ ꯃꯤꯀꯨꯞ ꯑꯃ ꯄꯣꯊꯥꯕ ꯌꯥꯗꯦ ꯃꯥ꯫ ꯍꯧꯈꯤꯕ ꯊꯧꯗꯣꯛ ꯅꯤꯡꯁꯤꯡ ꯅꯤꯡꯁꯤꯡ ꯈꯣꯏꯁꯥꯎꯅꯕ ꯍꯦꯜꯂꯛꯏ꯫ ꯏꯀꯥꯏꯕ ꯃꯁꯤꯡ ꯊꯤꯉꯝꯗꯅꯁꯨ ꯅꯪꯈ꯭ꯔꯦ ꯅꯨꯡꯁꯤꯒꯤ ꯍꯥꯛꯇꯛꯇ꯫ ꯃꯀꯣꯛꯇꯨ ꯆꯤꯛꯄꯒ ꯃꯁꯝꯗꯨ ꯃꯤꯅ ꯂꯥꯛ ꯂꯥꯛꯇꯅ ꯆꯤꯡꯈꯤꯕꯒꯨꯝ ꯊꯦꯡꯕ ꯌꯥꯔꯝꯗꯦ꯫ ꯈꯤꯇꯪꯈꯛ ꯌꯥꯑꯣꯟꯕꯗꯨꯁꯨ ꯖꯤꯡ ꯖꯤꯡ ꯄꯥꯜꯂꯤ꯫ ꯅꯨꯡꯁꯤꯠ ꯃꯔꯛꯇ ꯀꯣꯏꯆꯠ ꯆꯠꯂꯨꯕ, ꯎꯐꯨꯜ ꯆꯥꯔꯨꯕꯗꯨꯅ ꯑꯣꯏꯔ ꯃꯥꯜꯂꯦ꯫ ꯅꯥꯇꯣꯟꯁꯨ ꯏꯅꯨꯡ ꯅꯨꯡꯉꯥꯏꯇ꯭ꯔꯦ꯫ ꯁꯥꯎꯅꯤꯡꯃꯟꯕꯅ ꯅꯪꯗꯗꯤ ꯋꯥꯍꯜꯂꯒꯦꯀꯣ ꯍꯥꯏꯅ ꯇꯧꯒꯦ ꯃꯇꯥꯒꯨꯝ ꯇꯧꯈꯤꯕꯅꯤ꯫ ꯑꯗꯨꯕꯨ ꯃꯥꯁꯨ ꯌꯥꯎꯅ ꯍꯦꯛ ꯋꯥꯔꯦ꯫ ꯅꯍꯥꯟꯈꯩꯗꯒꯤ ꯉꯁꯤꯅ ꯍꯦꯜꯂꯤ ꯆꯣꯛꯊꯕ꯫ ꯊꯕꯛ ꯑꯋꯥꯕ ꯀꯌꯥ ꯑꯃ ꯁꯨꯔꯨꯕꯒꯨꯝ ꯁꯣꯔ ꯆꯥꯎꯅ ꯆꯥꯎꯅ ꯍꯣꯜꯂꯤ꯫ ꯆꯥꯛꯇꯨ ꯐꯥꯎꯕ ꯋꯥꯃꯟꯕꯅ ꯆꯥꯕ ꯉꯝꯗ꯭ꯔꯦ꯫ ꯊꯕꯛ ꯐꯅ ꯋꯥꯅ ꯁꯨꯔꯨꯔꯕꯁꯨ ꯑꯁꯨꯝꯅ ꯍꯦꯛ ꯋꯥꯕꯗꯤ ꯃꯍꯥꯛ ꯊꯦꯡꯅꯗ꯭ꯔꯤ꯫ ꯑꯗꯨꯕꯨ ꯇꯞꯅ ꯚꯥꯞ ꯇꯥꯔꯛꯂꯤ ꯃꯥ꯫ ꯈꯪꯂꯦ, ꯍꯧꯖꯤꯛ ꯈꯛꯇꯗ ꯃꯥꯅ ꯉꯁꯤ ꯀꯥ ꯍꯦꯟꯅ ꯋꯥꯔꯨꯕꯒꯤ ꯃꯔꯝꯁꯦ꯫ ꯗꯣꯛꯇꯔꯅꯁꯨ ꯃꯇꯝ ꯈꯔ ꯄꯣꯊꯥꯅꯕ ꯍꯥꯏꯗꯨꯅ ꯍꯥꯏꯔꯛꯄꯅꯤ꯫ ꯑꯗꯨꯁꯨ ꯉꯥꯏꯍꯥꯛꯇꯤ ꯃꯥ ꯀꯥꯎꯊꯣꯛꯂꯨꯔꯦ꯫ ꯃꯁꯥꯗꯨ ꯊꯤꯟꯗꯣꯛꯄꯒꯤ ꯑꯃꯨꯛꯃꯨꯛꯁꯨ ꯁꯨꯛꯇꯣꯛꯂꯒ ꯈꯥꯡꯉꯤ꯫ ꯆꯥꯛꯁꯨ ꯆꯥꯗ꯭ꯔꯦ꯫ ꯋꯥꯃꯟꯕꯒ ꯆꯥꯅꯤꯡ ꯊꯛꯅꯤꯡꯕ ꯀꯌꯥ ꯐꯥꯎꯗꯕꯒ ꯃꯃꯤꯠꯇꯤ ꯎꯏꯁꯤꯟꯅꯤꯡꯗ꯭ꯔꯤ꯫ ꯄꯣꯊꯥꯕꯗꯤ ꯄꯣꯊꯥꯅꯤꯡꯂꯤ꯫ ꯍꯛꯆꯥꯡꯅ ꯄꯣꯊꯥꯅꯤꯡꯂꯕꯁꯨ ꯋꯥꯈꯜꯗꯨꯅꯗꯤ ꯄꯣꯊꯥꯈ꯭ꯔꯒꯦ ꯌꯥꯔꯛꯇ꯭ꯔꯦ꯫ ꯉꯁꯤꯈꯛ ꯃꯥꯒꯤ ꯃꯇꯨꯡ ꯀꯣꯏꯏꯟ ꯏꯟꯅꯕ ꯅꯨꯄꯥꯁꯦ ꯃꯥꯅ ꯄꯥꯝꯖꯕ ꯃꯇꯧ ꯑꯃꯈꯛꯅꯤ꯫ ꯆꯍꯤ ꯀꯌꯥ ꯁꯨꯞꯅ ꯉꯥꯏꯖꯔꯛꯄ꯫ ꯑꯗꯨꯕꯨ ꯏꯅꯤꯡ ꯅꯨꯡꯉꯥꯏꯕꯗꯤ ꯑꯣꯏꯔꯝꯗꯦ꯫ ꯀꯔꯤꯒꯤꯗꯃꯛ ꯑꯁꯨꯝꯅ ꯃꯉꯣꯟꯗ ꯁꯥꯎꯕ ꯉꯝꯗꯕꯅꯣ? ꯃꯉꯣꯟꯗ ꯍꯩꯅꯗꯕ ꯎꯠꯂꯛꯇꯕꯅꯣ ꯍꯥꯏꯕ ꯆꯞ ꯆꯥꯅ ꯈꯪꯕꯅ꯫ ꯃꯇꯝꯗꯨꯒꯤ ꯅꯪꯒꯤ ꯑꯩꯒꯤ ꯋꯥꯔꯤꯗ ꯌꯥꯎꯈꯤꯗꯕ ꯇꯥꯡꯀꯛ ꯑꯃ ꯉꯁꯤꯗꯤ ꯑꯩꯒꯤꯁꯨ ꯁꯔꯨꯛ ꯊꯨꯡꯂꯛꯄꯒꯨꯝ ꯅꯪꯒꯤ ꯅꯇꯧꯅ ꯐꯥꯎꯍꯟꯕꯤꯔꯝꯂꯦ꯫ ꯑꯩ ꯌꯥꯝ ꯀꯜꯂꯛꯏ꯫ ꯑꯩ ꯌꯥꯝꯅ ꯀꯜꯂꯛꯏ꯫ ꯉꯁꯤꯗꯤ ꯑꯁꯦꯡꯕ ꯅꯪꯒꯤ ꯋꯥꯍꯩ ꯅꯠꯇ꯭ꯔꯕꯁꯨ, ꯅꯪꯒꯤ ꯋꯥꯍꯩꯗꯨꯅ ꯃꯥꯏꯊꯣꯡꯗ ꯑꯩꯅ ꯁꯥꯎꯅꯤꯡꯕ ꯎꯠꯈ꯭ꯔꯕꯁꯨ, ꯊꯃꯣꯏꯗꯗꯤ ꯍꯔꯥꯎꯕ ꯐꯥꯎꯔꯤ꯫ ꯑꯩꯒꯤ ꯃꯤꯠ ꯑꯅꯤꯁꯤꯅ ꯍꯔꯥꯎꯋꯦ ꯍꯥꯏꯕ ꯋꯥꯍꯩ ꯇꯥꯛꯊꯣꯛꯈꯤꯕ꯭ꯔꯥ? ꯅꯪꯅ ꯎꯈꯤꯕ꯭ꯔꯥ ꯑꯩꯒꯤ ꯊꯃꯣꯏꯒꯤ ꯋꯥꯔꯣꯜ? ꯎꯔꯝꯂꯒꯗꯤ ꯑꯩ ꯏꯀꯥꯏꯒꯅꯤ꯫ ꯑꯁꯨꯛ ꯆꯣꯞꯅ ꯄꯥꯝꯖꯕ꯭ꯔꯥ ꯈꯟꯈꯤꯅꯤ ꯅꯪꯅꯁꯨ꯫ ꯆꯩꯔꯛꯇꯨꯗ ꯊꯣꯏꯍꯦꯟꯕꯤ ꯀꯣꯜ ꯇꯧꯁꯤꯜꯂꯛꯏ꯫ ꯇꯥꯝꯅꯥꯁꯨ ꯄꯥꯏꯈꯠꯂꯤ꯫ ꯈꯣꯟꯖꯦꯜꯗꯣ ꯁꯣꯟꯊꯔꯞ꯫ "ꯊꯣꯏ, ꯅꯝꯕꯔ ꯑꯃꯗꯨꯅ ꯑꯣꯐ ꯊꯝꯃꯤꯗꯨꯅ ꯀꯩꯒꯤ?" "ꯁꯤꯝ ꯀꯥꯔꯗ ꯍꯥꯞꯐꯝ ꯕꯦꯔꯥ ꯇꯧꯕꯒꯤ ꯆꯠꯇꯕꯅꯦ꯫" "ꯑꯩꯅ ꯈꯪꯉꯤꯕ ꯄꯥꯎꯁꯤꯅ ꯀꯩꯅꯣ ꯇꯥꯝꯅꯥ? ꯅꯪꯅ ꯃꯤꯁꯛꯇꯣ ꯑꯩꯉꯣꯟꯗꯒꯤ ꯂꯣꯠꯂꯤꯁꯤꯅ ꯀꯩꯒꯤ?" ꯍꯟꯗꯛꯀꯤ ꯋꯥ ꯑꯗꯨꯃꯁꯤ ꯇꯥꯝꯅꯥ ꯐꯨꯛ ꯍꯧꯒꯠꯂꯛꯂꯒ ꯐꯃꯨꯡ ꯃꯌꯥꯏꯗꯨꯗ ꯐꯝꯃꯛꯏ꯫ "ꯀꯅꯥꯒꯤ ꯋꯥꯔꯤꯅꯣ ꯅꯪꯅ ꯍꯥꯏꯔꯤꯗꯨꯕꯣ?" "ꯇꯥꯝꯅꯥ, ꯅꯪꯒꯤ ꯍꯧꯈꯤꯕ ꯊꯧꯗꯣꯛꯇꯣ ꯑꯩ ꯇꯥꯔꯦ, ꯅꯪꯅ ꯂꯤꯔꯒ꯫ ꯑꯗꯨꯕꯨ ꯃꯤꯁꯛꯇꯨꯃꯗꯤ ꯅꯪꯅ ꯑꯩꯉꯣꯟꯗ ꯇꯥꯛꯈꯤꯗ꯭ꯔꯤ꯫ ꯅꯪꯅ ꯑꯍꯥꯟꯕꯗ ꯁꯔꯣꯒꯦꯠ ꯄ꯭ꯔꯣꯁꯦꯁ ꯌꯥꯈꯤꯗꯕꯒꯤ ꯃꯔꯝꯁꯦ ꯐꯤꯔꯦꯞꯄꯒꯤ ꯑꯣꯏꯔꯝꯕ ꯅꯠꯇ꯭ꯔꯥ? ꯑꯗꯨꯒ ꯅꯪꯅ ꯃꯥꯕꯨ ꯈꯪꯗꯦ ꯍꯥꯏꯔꯤꯁꯤꯅ ꯀꯩꯒꯤ ꯑꯩꯉꯣꯟꯗ?" ꯇꯥꯝꯅꯥ ꯇꯞꯊꯔꯛꯂꯒ, "ꯂꯨꯍꯣꯡꯂꯕ, ꯃꯁꯥꯒꯤ ꯌꯨꯝꯂꯦꯞ ꯑꯃ ꯁꯦꯝꯈ꯭ꯔꯕ ꯃꯥꯕꯨ ꯑꯩꯅ ꯃꯁꯛ ꯈꯪꯉꯦ ꯍꯥꯏꯗꯨꯅ ꯈꯨꯠ ꯊꯤꯜꯂꯨꯒꯗꯧꯔꯤꯕ꯭ꯔꯥ? ꯑꯩ ꯃꯥꯕꯨ ꯃꯁꯛ ꯈꯪꯕꯒꯤ ꯃꯇꯝ ꯑꯣꯏꯗ꯭ꯔꯤ꯫ ꯑꯩꯅ ꯑꯇꯣꯞꯄ ꯃꯤꯁꯛ ꯂꯤꯁꯤꯡ ꯂꯤꯁꯤꯡ ꯈꯪꯈꯤꯕꯗꯤ ꯌꯥꯏ, ꯑꯗꯨꯕꯨ ꯃꯥꯗꯤ ꯑꯩꯅ ꯃꯁꯛ ꯈꯪꯕ ꯌꯥꯕ ꯃꯤ ꯑꯣꯏꯗꯦ꯫ ꯃꯥꯕꯨ ꯃꯁꯛ ꯈꯪꯂꯨꯔꯒ ꯑꯩꯕꯨ ꯑꯔꯥꯟꯕ ꯋꯥꯈꯜ ꯃꯌꯥꯝꯅ ꯂꯥꯟꯅ ꯎꯍꯟꯈꯤꯕꯁꯨ ꯌꯥꯏꯅ ꯈꯟꯈꯤꯕꯅꯤ꯫ ꯑꯗꯨꯕꯨ ꯍꯧꯖꯤꯛꯇꯤ ꯑꯩꯒꯤ ꯎꯄꯥꯏ ꯂꯩꯈꯤꯗ꯭ꯔꯦ꯫ ꯄꯨꯝꯅꯃꯛꯁꯦ ꯄꯥꯝꯗꯕ ꯂꯝꯕꯤꯁꯦ ꯈꯟꯕꯗ ꯑꯣꯏꯅ ꯇꯥꯈ꯭ꯔꯦ꯫ ꯑꯩ ꯍꯥꯟꯅꯅ ꯋꯥꯔꯕꯅꯤ꯫ ꯅꯪꯅ ꯉꯁꯤ ꯏꯈꯪ ꯈꯪꯕ ꯋꯥꯍꯪꯁꯤꯅ ꯑꯩꯕꯨꯁꯨ ꯑꯃꯨꯛ ꯁ꯭ꯋꯥꯏ ꯂꯥꯎꯍꯜꯂꯦ꯫ ꯅꯪ ꯃꯤꯁꯛꯇꯣ ꯑꯩꯅ ꯅꯪꯉꯣꯟꯗ ꯇꯥꯛꯈꯤꯗꯦ ꯍꯥꯏꯅ ꯑꯩꯉꯣꯟꯗ ꯋꯥꯔꯧꯒꯅꯨ꯫ ꯃꯍꯥꯛꯀꯤ ꯋꯥꯔꯤꯁꯨ ꯂꯣꯏꯈ꯭ꯔꯦ꯫" ꯊꯣꯏꯁꯨ ꯇꯞꯊꯔꯛꯂꯦ꯫ ꯃꯥ ꯑꯇꯣꯞꯄ ꯋꯥꯔꯤ ꯑꯃꯗ ꯍꯣꯡꯉꯛꯂꯦ꯫ "ꯐꯔꯦ, ꯆꯥꯛ ꯏꯁꯤꯡ ꯆꯥꯔꯕꯣ ꯅꯪꯕꯣ?" "ꯀꯩꯊꯦꯜ ꯆꯠꯂꯨꯕꯒꯤ ꯋꯥꯔꯦꯅ ꯍꯤꯞꯄꯝꯕꯅꯦ, ꯉꯥꯏꯍꯥꯛ ꯂꯩꯔ ꯊꯣꯡꯉꯅꯤ꯫" "ꯐꯔꯦꯁꯦ, ꯄꯣꯊꯥꯖꯔꯣ꯫ ꯇꯜꯂꯦ ꯀꯥꯏꯅ ꯊꯣꯡꯗꯕꯤ ꯇꯣꯛꯀꯅꯨꯀꯣ꯫ ꯈꯔ ꯆꯥꯁꯤꯜꯂꯣ꯫ ꯊꯝꯃꯒꯦꯀꯣ ꯑꯩꯁꯨ꯫" ꯊꯣꯏ ꯐꯣꯟ ꯊꯝꯈ꯭ꯔꯦ꯫ ꯇꯥꯝꯅꯥꯁꯨ ꯍꯤꯞꯊꯔꯛꯏ꯫ ꯐꯣꯟꯗꯨ ꯃꯣꯟꯒꯤ ꯅꯥꯀꯟꯗ ꯊꯝꯈ꯭ꯔꯒ ꯃꯁꯥꯗꯨ ꯑꯣꯏꯔꯣꯝꯗ ꯆꯦꯞꯇꯨꯅ ꯑꯃꯨꯛ ꯍꯤꯞꯄꯤ꯫ ꯁꯤꯟꯊꯔꯛꯏ ꯃꯤꯠꯂꯨ ꯅꯥꯝꯃꯗꯒꯤ ꯄꯤꯔꯤꯛ ꯃꯆꯥ ꯑꯃ꯫ ꯀꯜꯂꯛꯄꯅꯤ ꯉꯁꯤ ꯃꯉꯣꯟꯗ ꯎꯠꯈꯤꯕ ꯅꯨꯡꯁꯤꯒꯤ ꯃꯇꯧꯗꯣ꯫ ꯃꯥꯒꯤ ꯂꯣꯏꯅꯕꯤꯗꯨꯗꯗꯤ ꯃꯤꯀꯨꯞ ꯈꯨꯗꯤꯡꯒꯤ ꯎꯠꯂꯝꯒꯅꯤ ꯈꯟ꯫ ꯇꯥꯈ꯭ꯔꯦ ꯄꯤꯔꯥꯡꯗꯨꯅ ꯍꯧꯖꯤꯛꯁꯨ꯫ ꯃꯥꯅ ꯐꯤꯔꯦꯞꯄꯕꯨ ꯃꯍꯧꯁꯥꯗꯒꯤ ꯍꯦꯟꯀꯠꯅ ꯅꯨꯡꯁꯤꯔꯤ꯫ ꯁꯣꯝꯗ ꯑꯌꯨꯛꯇꯣ ꯁꯨꯔꯨ ꯉꯟꯇꯥꯅ ꯃꯤꯀꯞ ꯊꯣꯔꯛꯂꯝꯃꯤ꯫ ꯍꯧꯒꯠꯂꯛꯏ꯫ ꯃꯀꯣꯛꯇꯨ ꯃꯈꯨꯠ ꯑꯅꯤꯅ ꯏꯔꯨꯝ ꯂꯨꯝꯅ ꯄꯥꯏꯕꯣꯏ ꯅꯝꯕꯣꯏ ꯇꯧꯔꯒ ꯉꯥꯛꯇꯤ ꯐꯃꯨꯡ ꯃꯌꯥꯏꯗꯨꯗ ꯐꯝꯂꯒ ꯍꯥꯀꯝ ꯂꯥꯎꯅ ꯆꯜꯂꯒ ꯂꯩ꯫ ꯐꯤꯔꯦꯞꯄ ꯌꯦꯡꯕꯗ ꯃꯥꯒꯤ ꯃꯅꯥꯛꯇꯁꯨ ꯇꯨꯝꯂꯝꯗ꯭ꯔꯦ꯫ ꯑꯇꯣꯞꯄ ꯐꯃꯨꯡꯗꯨꯗꯁꯨ ꯍꯤꯞꯂꯝꯗꯦ꯫ ꯑꯗꯩ ꯑꯃꯨꯛ ꯃꯥꯁꯨ ꯉꯔꯥꯡ ꯍꯜꯂꯛꯄꯒꯤ ꯃꯐꯤ ꯍꯣꯡꯂꯝꯗꯦ ꯍꯥꯏꯕ ꯃꯥ ꯎꯔꯛꯂꯦ꯫ ꯃꯁꯤ ꯐꯤꯔꯦꯞꯄꯒꯤ ꯑꯁꯥꯎꯕꯅꯤ꯫ ꯃꯤꯍꯨꯜ ꯆꯦꯟꯈꯠꯂꯛꯏ꯫ ꯃꯥ ꯉꯔꯥꯡꯒꯤ ꯊꯧꯗꯣꯛꯁꯤꯡꯗꯣ ꯇꯞꯅ ꯇꯞꯅꯁꯨ ꯅꯤꯡꯁꯤꯡꯂꯛꯏ꯫ ꯅꯍꯥꯟꯈꯩꯗꯒꯤ ꯉꯔꯥꯡꯅ ꯍꯦꯟꯅ ꯈꯔꯁꯨ ꯊꯛꯆꯤꯟꯈ꯭ꯔꯦ꯫ ꯅꯤꯡꯈꯣꯝꯕꯅ ꯍꯩꯔꯛꯄ ꯒ꯭ꯂꯥꯁꯇꯣ ꯄꯥꯝꯃꯨꯕꯒꯨꯝ ꯂꯣꯏꯅ ꯊꯛꯆꯤꯜꯂꯛꯈꯤꯕꯅꯤ꯫ ꯍꯧꯒꯠꯂꯛꯂꯒ ꯄ꯭ꯔꯞ ꯄ꯭ꯔꯞ ꯕꯥꯠꯔꯨꯝꯗ ꯆꯦꯟꯁꯤꯟꯈ꯭ꯔꯦ꯫ ꯏꯃꯨꯡꯒꯤ ꯊꯕꯛ ꯏꯪꯈꯥꯡꯅ ꯃꯁꯥꯅ ꯍꯣꯠꯅꯖꯕ ꯅꯠꯇꯦ꯫ ꯊꯕꯛ ꯁꯨꯕꯤ ꯂꯩꯔꯤ, ꯀꯔꯤꯒꯤ ꯑꯩꯅ ꯇꯧꯖꯔꯨꯅꯤ ꯍꯥꯏꯅ ꯂꯩꯊꯣꯛꯄ ꯃꯤꯗꯥꯅꯤ꯫ ꯁꯨꯔꯨꯅ ꯕꯥꯠꯔꯨꯝꯗ ꯆꯪꯈ꯭ꯔꯤꯉꯩ ꯐꯤꯔꯦꯞꯄ ꯃꯥꯁꯨ ꯀꯥ ꯃꯅꯨꯡ ꯆꯪꯉꯛꯂꯦ꯫ ꯏꯆꯥꯏ ꯆꯥꯏꯔꯝꯕ ꯀꯥꯗꯨ ꯎꯕꯗ ꯈꯣꯏꯔꯧ ꯈꯤꯇꯪ ꯂꯪꯈꯠꯂꯛꯏ꯫ ꯃꯄꯥꯟꯂꯣꯝꯗ ꯑꯣꯟꯊꯣꯛꯂꯒ ꯇꯤꯂꯣꯕꯨ ꯀꯣꯏꯀꯧ ꯀꯧꯏ꯫ "ꯏꯅꯦ!" ꯇꯤꯂꯣꯁꯨ ꯇꯥꯔ ꯃꯥꯜꯂꯦ, ꯍꯥꯊꯨ ꯍꯥꯊꯨ ꯆꯪꯖꯔꯛꯏ꯫ "ꯏꯕꯨꯡꯉꯣ, ꯀꯔꯤ?" ꯃꯄꯨꯡ ꯐꯥꯕ ꯅꯪꯗ꯭ꯔꯤꯉꯩ ꯐꯃꯨꯡ ꯃꯥꯅꯨꯡ ꯎꯕꯗ ꯏꯆꯥꯏ ꯆꯥꯏꯕꯗꯨ ꯎꯔꯒ ꯚꯥꯞ ꯇꯥꯔꯦ꯫ ꯏꯅꯥꯟ ꯅꯥꯟꯖꯕ ꯃꯣꯠꯄ ꯌꯥꯗꯕ ꯐꯤꯔꯦꯞꯄꯅꯤ꯫ ꯑꯗꯨꯅ ꯈꯔ ꯐꯤꯡꯅ ꯀꯥ ꯃꯅꯨꯡ ꯆꯪꯁꯤꯟꯈ꯭ꯔꯒ ꯂꯣꯏꯁꯤꯜꯂꯛꯏ꯫ ꯋꯥ ꯉꯥꯡꯅ ꯉꯥꯡꯅ, "ꯃꯧꯁꯨ ꯃꯁꯥ ꯉꯝꯗꯕ꯭ꯔꯥ ꯍꯧꯒꯠꯍꯧꯗꯦꯅꯅꯦ, ꯏꯅꯦꯅ ꯑꯇꯣꯞꯄ ꯊꯕꯛ ꯑꯃ ꯍꯥꯟꯅ ꯂꯣꯏꯁꯤꯜꯂꯝꯕꯅꯤ꯫ ꯍꯌꯦꯡꯈꯩꯗꯤ ꯁꯣꯏꯍꯜꯂꯔꯣꯏ꯫" ꯐꯤꯔꯦꯞꯄ ꯇꯁꯦꯡꯕꯗꯤ ꯃꯥ ꯇꯤꯂꯣꯗ ꯁꯥꯎꯕ ꯑꯣꯏꯔꯝꯗꯦ꯫ ꯃꯥꯒꯤ ꯑꯌꯥꯛꯄ ꯈꯣꯟꯖꯦꯜꯗꯣ ꯀꯅꯥꯒꯨꯝꯕ ꯑꯃꯗ ꯊꯥꯗꯔꯒ ꯀꯅꯥꯒꯨꯝꯕ ꯑꯃꯅ ꯇꯥꯁꯅꯨ ꯍꯥꯏꯗꯨꯅ ꯂꯥꯎꯔꯤꯕꯅꯤ꯫ ꯇꯤꯂꯣꯅ ꯐꯃꯨꯡ ꯐꯥꯅꯨꯡ ꯀꯥꯗꯨ ꯁꯤꯠ ꯅꯥꯟꯅ ꯂꯣꯏꯁꯤꯟꯕ ꯂꯣꯏꯕꯒ ꯁꯨꯔꯨ ꯕꯥꯠꯔꯨꯝꯗꯒꯤ ꯊꯣꯔꯛꯏ꯫ ꯇꯤꯂꯣꯗꯤ ꯑꯗꯨꯝ ꯂꯣꯏꯁꯤꯜꯂꯝꯃꯒ ꯊꯣꯛꯈ꯭ꯔꯦ꯫ ꯐꯤꯔꯦꯞꯄ ꯗ꯭ꯔꯦꯁꯤꯡ ꯇꯦꯕꯜ ꯃꯃꯥꯡꯗ ꯆꯪꯁꯤꯜꯂꯒ ꯂꯦꯞꯈꯤꯕ ꯅꯨꯄꯤꯗꯨꯗ ꯌꯦꯡꯂꯒ, "ꯑꯩꯈꯣꯏꯅ ꯇꯨꯝꯕꯒꯤ ꯐꯃꯨꯡꯁꯤ ꯐꯥꯎꯗꯤ ꯅꯁꯥꯅ ꯂꯣꯏꯁꯤꯟꯕ ꯐꯕꯅꯤ꯫ ꯑꯍꯜꯁꯤꯅ ꯂꯣꯏꯁꯤꯜꯂꯤꯁꯤ ꯏꯀꯥꯏꯗ꯭ꯔꯣ ꯅꯃꯥꯏꯗꯣ?" ꯊꯥ ꯑꯃꯒꯤ ꯄꯤꯔꯤꯕ ꯇꯣꯂꯣꯞꯁꯦ ꯄ꯭ꯔꯥꯏꯚꯦꯠ ꯂꯤꯃꯤꯇꯦꯗ ꯑꯃꯒꯤ ꯃꯦꯅꯦꯖꯔꯒꯤ ꯁꯦꯂꯔꯤꯒ ꯃꯥꯟꯅꯔꯕꯅꯤ꯫ ꯃꯣꯏ ꯊꯝꯃꯤꯁꯦ ꯁꯤꯇꯕꯨ ꯅꯨꯡꯉꯥꯏꯖꯒꯦꯅ ꯊꯝꯃꯤꯅꯤ꯫ ꯃꯣꯏꯅ ꯉꯝꯗ꯭ꯔꯀꯥꯟꯗ ꯇꯧꯔ ꯂꯣꯏꯔꯦ ꯀꯩꯅꯣ ꯑꯗꯨꯕꯣ꯫ ꯁꯦꯜ ꯄꯤꯔꯦꯅ ꯃꯤ ꯈꯨꯗꯤꯡꯃꯛꯁꯤ ꯃꯤꯅꯥꯏ ꯑꯣꯏꯅ ꯂꯣꯏꯅ ꯎꯕꯒꯤ ꯋꯥꯅꯤꯅꯦ꯫ ꯑꯁ, ꯑꯗꯨꯏ ꯅꯠꯇꯦꯕ꯫ ꯑꯗꯣ ꯉꯁꯤꯗꯤ ꯄꯨꯡꯁꯨ ꯈꯔ ꯊꯦꯡꯗꯣꯛꯈ꯭ꯔꯦ꯫ ꯁꯥꯟꯅꯕ ꯉꯥꯏꯍꯥꯛ ꯌꯥꯎꯔꯨꯁꯤꯗꯅ, ꯃꯌꯥꯝꯅ ꯂꯣꯏꯅ ꯉꯥꯏꯅꯔꯝꯃꯅꯤ꯫ ꯉꯁꯤꯗꯤ ꯆꯠꯂꯒꯨꯝꯁꯦ, ꯄꯨꯡꯁꯨ ꯊꯦꯡꯉꯦ, ꯍꯌꯦꯡ ꯆꯠꯂꯣ꯫ ꯇꯥꯟꯖꯥꯗꯨꯗ ꯁꯨꯔꯨꯒꯤ ꯐꯣꯟꯗꯣ ꯈꯤꯡꯖꯤꯜꯂꯛꯏ꯫ ꯁꯨꯔꯨ ꯆꯪꯁꯤꯟꯗꯨꯅ ꯌꯦꯡꯂꯒ ꯀꯅꯥꯕꯨ ꯑꯣꯏꯔꯕꯅꯣ ꯁꯠ ꯀꯛꯊꯠꯈ꯭ꯔꯦ꯫ ꯁꯥꯏꯂꯦꯟ ꯊꯝꯖꯤꯟꯈꯤ꯫ ꯃꯄꯨꯔꯣꯏꯕꯗ ꯋꯥꯁꯨ ꯉꯥꯡꯉꯛꯏ꯫ "ꯀꯩꯅꯣ? ꯑꯩꯗꯤ ꯅꯣꯡꯃ ꯍꯦꯛ ꯂꯦꯞꯍꯧꯕꯗ ꯕꯦꯔꯥ ꯀꯥꯏ꯫ ꯍꯛꯆꯥꯡꯁꯦ ꯖꯔ ꯍꯦꯛꯇ ꯐꯦꯠꯀꯤ ꯁꯔꯨꯛ ꯍꯦꯟꯒꯠꯇꯣꯏꯅꯤ꯫ ꯑꯩ ꯉꯥꯛ ꯗ꯭ꯔꯥꯏꯚꯔꯗ ꯊꯤꯜꯍꯜꯂꯒꯦ꯫ ꯉꯥꯛꯇꯪ ꯆꯣꯡꯗ꯭ꯔꯗꯤ ꯌꯥꯔꯣꯏꯕ꯫ ꯑꯩꯈꯣꯏ ꯇ꯭ꯔꯦꯅꯔꯅꯁꯨ ꯆꯥꯡ ꯅꯥꯏꯗꯕ ꯌꯥꯝꯅ ꯁꯥꯎꯏ꯫" "ꯉꯁꯤꯈꯛ ꯂꯦꯞꯄꯗ ꯅꯪꯒꯤ ꯐꯤꯒꯔꯗꯣ ꯃꯥꯡꯗꯧꯔꯤꯕ꯭ꯔꯥ? ꯆꯥꯔꯤ ꯊꯛꯏꯕ ꯃꯌꯥꯝꯗꯨꯁꯨ ꯁꯥꯏꯗ ꯏꯐꯦꯛ ꯂꯩꯔꯝꯒꯅꯤ꯫ ꯐꯤꯒꯔ ꯐꯖꯅꯕ, ꯁ꯭ꯀꯤꯟ ꯐꯖꯅꯕ, ꯐꯦꯠ ꯂꯧꯊꯣꯛꯅꯕꯅ ꯆꯥꯔꯤꯕ ꯍꯤꯗꯥꯛ ꯒꯨꯂꯤ ꯃꯌꯥꯝꯗꯣ, ꯀꯥꯞꯄꯤꯕ ꯏꯟꯖꯦꯛꯁꯟꯁꯤꯡꯗꯣ ꯑꯐꯕ ꯅꯠꯇꯦ꯫ ꯃꯇꯝ ꯈꯔꯈꯛ ꯐꯖꯔꯝꯃꯒ ꯂꯥꯁꯇ ꯅꯁꯥ ꯃꯅꯨꯡꯗ ꯂꯣꯏꯅ ꯄꯨꯝꯃꯝꯕ ꯁꯣꯏꯗꯕꯅꯤ꯫" "ꯀꯔꯝ ꯀꯥꯟꯗꯒꯤꯅꯣ ꯑꯩꯒꯤ ꯀꯦꯌꯔ ꯂꯧꯕ ꯃꯥꯜꯂꯛꯏꯁꯤꯅ?" "ꯑꯆꯨꯝꯕ ꯋꯥ ꯉꯥꯡꯕꯅꯦ, ꯃꯔꯩ ꯇꯧꯅꯁꯦ ꯍꯥꯏꯕ ꯅꯠꯇꯦ꯫" "ꯑꯗꯨꯗꯤ ꯃꯥꯂꯦꯝꯁꯤꯗ ꯂꯩꯔꯤꯕ ꯃꯣꯗꯦꯜ, ꯑꯦꯛꯇꯔ, ꯑꯦꯛꯇ꯭ꯔꯦꯁ ꯃꯌꯥꯝꯁꯦ ꯅꯍꯥꯟ ꯂꯣꯏ ꯁꯤꯟꯅꯔꯝꯃꯅꯤ꯫ ꯑꯁꯤꯕꯨ ꯋꯥꯅꯤꯅ꯫ ꯑꯥꯔꯇꯤꯁ ꯑꯃ ꯑꯣꯏꯔꯨꯕꯅꯤꯅ ꯁ꯭ꯀꯤꯟꯒꯤ, ꯍꯛꯆꯥꯡꯒꯤ ꯔꯨꯇꯤꯟꯁꯦ ꯀꯥꯏꯍꯟꯕ ꯌꯥꯕ ꯅꯠꯇꯦ꯫ ꯏꯁꯥꯒꯤ ꯐꯖꯕ ꯐꯤꯒꯔꯁꯦ ꯍꯦꯛ ꯃꯥꯡꯈꯤꯕꯗ ꯑꯩꯈꯣꯏꯒꯤꯗꯤ ꯃꯤꯡꯆꯠ ꯍꯟꯊꯔꯛꯀꯗꯧꯔꯤꯕꯅꯤ꯫ ꯇꯥꯃꯣ, ꯑꯩ ꯉꯥꯛꯇ ꯌꯧꯔꯨꯈꯤꯒꯦ꯫ ꯇꯥꯃꯣꯅ ꯇꯜꯂꯝꯅꯤꯅ꯫" ꯑꯁꯤ ꯍꯥꯏꯔꯒ ꯁꯨꯔꯨ ꯁꯥꯟꯅꯕ ꯆꯠꯄꯗ ꯁꯦꯠꯅꯕ ꯗ꯭ꯔꯦꯁ ꯍꯣꯡꯈꯤ꯫ ꯐ꯭ꯔꯤꯖꯇ ꯁꯦꯝꯗꯨꯅ ꯊꯝꯂꯝꯕ ꯕ꯭ꯔꯦꯛꯐꯥꯁꯇꯨꯁꯨ ꯆꯥꯊꯣꯛꯂꯦ꯫ ꯑꯌꯨꯛꯀꯤ ꯁ꯭ꯀꯤꯟ ꯀꯦꯌꯔ ꯔꯨꯇꯤꯟ ꯐꯖꯅ ꯇꯧꯔꯕ ꯃꯇꯨꯡ ꯁꯥꯟꯅꯕꯅꯤ ꯍꯥꯏꯅ ꯑꯃꯨꯛ ꯌꯨꯝꯗꯒꯤ ꯊꯣꯛꯈ꯭ꯔꯦ, ꯆꯠꯈ꯭ꯔꯦ꯫ ꯐꯤꯔꯦꯞꯄꯁꯨ ꯕ꯭ꯔꯦꯛꯐꯥꯁ ꯇꯧꯅꯕ ꯍꯥꯏꯅ ꯀꯥꯗꯒꯤ ꯊꯣꯛꯀꯦ ꯍꯦꯛ ꯇꯧꯕꯒ ꯄꯣꯀꯦꯠꯇ ꯌꯥꯎꯔꯤꯕ ꯐꯣꯟꯗꯣ ꯈꯤꯡꯖꯤꯜꯂꯛꯏ꯫ ꯌꯦꯡꯂꯨꯕꯗ ꯗꯣꯛꯇꯔ ꯊꯣꯏꯍꯦꯟꯕꯤꯒꯤ ꯑꯣꯏꯔꯝꯃꯤ꯫ ꯄꯥꯏꯈꯠꯂꯒ ꯋꯥꯔꯤ ꯁꯥꯗꯨꯅ ꯊꯣꯔꯛꯏ꯫ "ꯗꯣꯛꯇꯔ, ꯀꯩ ꯂꯩꯔꯒꯦ?" ꯊꯣꯏꯍꯦꯟꯕꯤꯅ, "ꯇꯥꯝꯅꯥꯗꯣ ꯑꯌꯨꯛ ꯌꯥꯍꯧꯔꯛꯄꯗ ꯀꯥ ꯃꯅꯨꯡꯗ ꯃꯀꯣꯛ ꯉꯥꯎꯋꯦꯅ ꯑꯟꯀꯟꯁꯤꯌꯁꯇ ꯂꯩꯔꯝꯃꯦꯅ ꯔꯨꯝ ꯊꯪꯅꯕ ꯁ꯭ꯇꯥꯐ ꯑꯃꯅ ꯍꯣꯁꯄꯤꯇꯥꯜꯗ ꯄꯨꯈꯠꯂꯛꯏ꯫ ꯁꯨꯔꯨꯗ ꯀꯣꯜ ꯇꯧꯕꯁꯨ ꯀꯛꯊꯠꯂꯛꯏ꯫ ꯍꯟꯖꯤꯟꯅ ꯇꯧꯕꯁꯨ ꯄꯥꯏꯔꯛꯇ꯭ꯔꯦ꯫ ꯔꯦꯁꯄꯣꯟꯁꯤꯕꯤꯂꯤꯇꯤꯁꯦ ꯅꯕꯥꯅꯤꯅꯤ꯫ ꯅꯣꯏꯗ ꯍꯥꯏꯗꯅ ꯀꯅꯥꯗ ꯍꯥꯏꯅꯤ? ꯑꯗꯨꯒ ꯔꯦꯁꯄꯣꯟꯁꯁꯨ ꯐꯖꯅ ꯄꯤꯔꯛꯇꯦ꯫ ꯑꯩꯈꯣꯏ ꯑꯣꯏꯔꯣ ꯍꯥꯏꯔꯣ ꯔꯦꯁꯄꯣꯟꯁꯤꯕꯤꯂꯤꯇꯤꯁꯤꯁꯨ?" ꯐꯤꯔꯦꯞꯄ ꯃꯃꯤꯠ ꯃꯅꯥ ꯈꯤꯇꯪ ꯂꯥꯎꯊꯣꯛꯅꯩ꯫ ꯄꯥꯈꯠꯂꯦ ꯍꯥꯏꯕ ꯃꯑꯣꯡꯗꯨꯗ ꯈꯪꯉꯤ꯫ ꯌꯨꯝꯗ ꯁꯦꯠꯄ ꯁ꯭ꯄꯣꯔꯠ ꯄꯦꯟꯇꯨꯃꯒ ꯃꯣꯖꯥ ꯐꯨꯔꯤꯠꯇꯨꯃꯒ ꯆꯨꯝꯅ ꯑꯗꯨꯝ ꯆꯥꯛꯈꯨꯝꯗ ꯆꯪꯉꯝꯗ ꯊꯣꯔꯛꯂꯒ ꯒꯥꯔꯦꯖꯇꯒꯤ ꯁꯣ ꯄꯥꯟꯁꯤꯜꯂꯒ ꯊꯅꯝꯕ ꯒꯥꯔꯤ ꯑꯃ ꯊꯧꯗꯣꯔꯛꯂꯦ꯫ "ꯑꯩ ꯍꯧꯖꯤꯛ ꯌꯧꯔꯛꯑꯒꯦ꯫ ꯈꯔ ꯊꯨꯅ ꯌꯧꯁꯤꯟꯕꯤꯔꯛꯑꯣ, ꯁꯥꯟꯅꯗꯧꯕ ꯋꯥꯔꯤꯁꯨ ꯂꯩ꯫" "ꯍꯣꯏ, ꯑꯩ ꯒꯥꯔꯤ ꯊꯧꯗꯣꯔꯛꯑꯦ, ꯌꯧꯁꯤꯜꯂꯛꯑꯒꯦ꯫" ꯍꯥꯏꯔꯒ ꯀꯣꯜꯗꯣ ꯄꯠ ꯀꯛꯊꯠꯈ꯭ꯔꯦ꯫ ꯌꯥꯝꯅ ꯊꯨꯅ ꯌꯨꯝꯗꯨꯗꯒꯤ ꯒꯥꯔꯤ ꯊꯧꯗꯣꯔꯛꯂꯒ ꯌꯥꯝꯅ ꯊꯨꯅ ꯍꯣꯁꯄꯤꯇꯥꯜ ꯌꯧꯔꯛꯂꯦ꯫ ꯊꯣꯏꯗ ꯀꯣꯜ ꯇꯧꯅ ꯇꯧꯅ ꯍꯣꯁꯄꯤꯇꯥꯜ ꯃꯅꯨꯡ ꯆꯪꯉꯛꯏ꯫ "ꯀꯔꯝꯕ ꯋꯥꯔꯗꯇ ꯂꯩꯔꯤꯅꯣ?" "ꯑꯩꯒꯤ ꯀꯦꯕꯤꯟꯗ ꯑꯣꯏꯅ ꯄꯣꯊꯥꯍꯜꯂꯦ꯫ ꯑꯩꯒꯤꯗ ꯑꯣꯏꯅ ꯆꯪꯕꯤꯔꯛꯑꯣ꯫" "ꯍꯣꯏ, ꯐꯔꯦ, ꯑꯩ ꯆꯪꯉꯛꯑꯒꯦ꯫" ꯑꯁꯨꯝꯅ ꯐꯤꯔꯦꯞꯄ ꯊꯣꯏꯒꯤ ꯀꯦꯕꯤꯟꯗ ꯑꯣꯏꯅ ꯂꯥꯛꯂꯦ꯫ ꯇꯥꯝꯅꯥꯁꯨ ꯀꯩꯁꯨ ꯇꯧꯗꯕꯒꯨꯝ ꯊꯣꯏꯒ ꯐꯝꯃꯤꯟꯅꯔꯒ ꯋꯥꯔꯤ ꯇꯧꯔꯝꯃꯤ꯫ ꯐꯤꯔꯦꯞꯄ ꯃꯥꯁꯨ ꯄ꯭ꯔꯞ ꯄ꯭ꯔꯞ ꯆꯪꯁꯤꯜꯂꯛꯂꯒ ꯇꯥꯝꯅꯥꯒꯤ ꯃꯅꯥꯛꯇ ꯂꯦꯞꯇꯨꯅ ꯆꯩꯕ ꯍꯧꯔꯛꯏ꯫ "ꯉꯔꯥꯡ ꯀꯩꯊꯦꯜ ꯁꯤꯟꯕ ꯊꯨꯡꯅ ꯀꯌꯥꯔꯛꯅꯣ ꯆꯠꯈꯤꯕꯗꯣ? ꯑꯗꯨꯒꯤ ꯔꯤꯌꯦꯛꯁꯟ ꯂꯥꯛꯄ ꯑꯣꯏꯔꯤꯅꯤ꯫ ꯋꯥꯟꯊꯔꯛꯄ ꯂꯦꯛꯊꯔꯛꯄꯁꯦ ꯀꯃꯟ ꯁꯤꯝꯇꯣꯝꯅꯤ ꯍꯥꯏꯔꯁꯨ ꯌꯥꯝꯅ ꯂꯥꯏꯅ ꯈꯟꯕ ꯍꯧꯅꯗꯦ꯫ ꯉꯁꯤꯒ ꯑꯅꯤꯔꯛ ꯁꯨꯔꯦ ꯅꯪꯅ ꯁꯨꯃꯥꯏꯅ ꯇꯧꯔꯤꯁꯦ꯫" ꯇꯥꯝꯅꯥ ꯃꯔꯥꯜ ꯂꯩ, ꯂꯩꯇꯦ ꯍꯥꯏꯕ ꯌꯥꯗꯦ꯫ ꯑꯗꯨꯅ ꯃꯥ ꯐꯤꯔꯦꯞꯄꯗ ꯌꯦꯡꯈꯠꯄ ꯐꯥꯎ ꯇꯜꯂꯛꯂꯝꯃꯤ꯫ ꯃꯉꯣꯟꯗ ꯌꯦꯡꯂꯝꯕ ꯃꯤꯠꯌꯦꯡꯗꯣ ꯎꯔꯨꯗ꯭ꯔꯕꯁꯨ ꯈꯪꯕ ꯉꯝꯃꯤ꯫ ꯁꯦꯜ ꯂꯧꯗꯨꯅ ꯃꯈꯣꯏꯒꯤꯗꯃꯛ ꯊꯕꯛ ꯇꯧꯅꯤ ꯍꯥꯏꯔꯒ ꯑꯃꯨꯛꯁꯨ ꯁꯣꯏꯍꯜꯂꯗꯤ ꯀꯔꯤꯅꯤ ꯍꯥꯏꯅ ꯈꯟꯈꯤꯗꯧꯔꯤꯕ? ꯁꯤꯁꯨ ꯈꯜꯂꯛꯏ꯫ ꯑꯗꯨꯅ ꯊꯥꯖꯕ ꯃꯥꯡꯍꯟꯅꯤꯡꯗꯕꯒꯤ ꯑꯁꯨꯝꯅ ꯈꯨꯝꯂꯛꯏ꯫ "ꯃꯇꯨꯡ ꯆꯦꯛꯁꯤꯜꯂꯒꯦ꯫" "ꯆꯦꯛꯁꯤꯟꯅꯤ꯫ ꯆꯤꯟꯗ ꯈꯛ ꯒ꯭ꯌꯥꯟ ꯇꯥꯕ ꯑꯣꯏꯅ ꯇꯧꯔꯗꯅ꯫ ꯉꯔꯥꯡ ꯋꯥꯔꯦ ꯀꯥꯏꯅ ꯕꯣꯝ ꯇꯥꯔꯒ ꯇꯨꯝꯊꯣꯛꯑꯝꯒꯅꯤ꯫ ꯀꯩꯝ ꯆꯥꯔꯝꯃꯣꯏ, ꯆꯥꯅꯤꯡꯗꯦꯅ, ꯅꯠꯇ꯭ꯔꯣ?" ꯇꯥꯝꯅꯥ ꯈꯨꯝꯗꯦ꯫ ꯊꯣꯏꯅ ꯑꯃꯨꯛ, "ꯇꯥꯝꯅꯥ, ꯅꯪꯒꯤ ꯑꯇꯣꯞꯄ ꯅꯨꯡꯉꯥꯏꯇꯕ ꯅꯁꯥꯗ ꯀꯩꯀꯩ ꯂꯩꯔꯤꯒꯦ? ꯑꯗꯨꯒꯤ ꯃꯇꯨꯡ ꯏꯟꯅ ꯍꯤꯗꯥꯛ ꯈꯔꯁꯨ ꯊꯥꯒꯦ ꯇꯧꯕꯅꯦ꯫ ꯅꯪꯒꯤ ꯅꯨꯡꯉꯥꯏꯇꯕꯗꯣ ꯂꯣꯏꯅ ꯑꯃꯠꯇ ꯆꯤꯠꯊꯗꯅ ꯍꯥꯏꯔꯛꯑꯣ꯫" "ꯀꯩꯁꯨ ꯊꯣꯏꯗꯣꯛꯄ ꯂꯩꯇꯦꯗ꯫ ꯀꯣꯛ ꯐꯨꯡ ꯐꯨꯡ ꯉꯥꯎꯕ, ꯐꯝꯃꯨꯔꯒ ꯍꯧꯒꯠꯂꯛꯄꯗ ꯇꯨꯒꯦ ꯇꯧꯕ, ꯑꯗꯨꯒ ꯆꯥꯛ ꯊꯣꯡꯉꯒ ꯆꯥꯕ ꯉꯝꯗꯕ, ꯃꯅꯝ ꯃꯍꯥꯗꯣ ꯍꯩꯅꯗꯕꯅꯤꯅ ꯀꯣꯕꯤ ꯁꯣꯏꯕ ꯐꯥꯎ ꯉꯝꯗ꯭ꯔꯦ꯫ ꯏꯁꯥ ꯁꯣꯟꯕꯗꯤ ꯅꯠꯇꯦ, ꯅꯥꯇꯣꯟ ꯈꯔ ꯁꯦꯟꯁꯤꯇꯤꯞ ꯑꯣꯏꯔꯦ꯫" ꯐꯤꯔꯦꯞꯄꯅ, "ꯑꯗꯨꯅ ꯉꯔꯥꯡꯁꯨ ꯆꯔꯥ ꯍꯦꯜꯂꯦ?" ꯇꯥꯝꯅꯥ ꯑꯃꯨꯛꯁꯨ ꯈꯨꯝꯃꯛꯇ꯭ꯔꯦ꯫ ꯊꯣꯏꯅ, "ꯚꯥꯏꯇꯥꯃꯤꯟ B6 tablet ꯑꯃ ꯆꯥꯊꯣꯛꯁꯦ꯫ ꯑꯌꯨꯛ ꯅꯨꯡꯊꯤꯜꯗ ꯆꯥꯒꯅꯨ, ꯇꯨꯝꯅꯤꯡꯒꯟꯕꯅꯦ꯫ ꯅꯨꯃꯤꯗꯥꯡꯗ ꯑꯣꯏꯅ ꯆꯥꯎ꯫ ꯑꯗꯨꯒ ꯑꯥꯏꯔꯟ ꯑꯦꯟ ꯄ꯭ꯔꯣꯇꯤꯟꯒꯤ ꯁꯔꯨꯛ ꯌꯥꯎꯕ ꯆꯤꯟꯖꯥꯛ ꯑꯣꯏꯅ ꯆꯥꯔꯣ꯫ ꯃꯍꯤ ꯃꯅꯥꯏꯒꯤ ꯁꯔꯨꯛ ꯌꯥꯝ ꯊꯛꯁꯦ꯫ ꯆꯠꯊꯣꯛꯄꯗ ꯏꯁꯥꯒꯤ ꯅꯥꯛꯇꯅꯦ ꯏꯁꯤꯡ ꯕꯣꯇꯜ ꯁꯨꯛꯍꯥꯡ ꯍꯥꯡꯗꯕ ꯑꯃ ꯂꯣꯏꯅꯕꯤꯌꯨ꯫ ꯅꯨꯃꯤꯗꯥꯡꯗꯗꯤ ꯌꯥꯝ ꯊꯛꯆꯜꯂꯨꯅꯨ, ꯕꯥꯠꯔꯨꯝꯗ ꯇꯣꯏꯅ ꯆꯪꯗꯅꯕ꯫ ꯈꯔ ꯂꯩꯔꯒ ꯑꯉꯥꯡ ꯈꯤꯇꯪ ꯃꯄꯨꯡ ꯐꯥꯅ ꯁꯦꯝꯕꯒꯅꯦ ꯐꯤꯖꯤꯀꯦꯜ ꯑꯦꯛꯇꯤꯚꯤꯇꯤ ꯈꯔ ꯇꯧꯁꯦ꯫ ꯌꯥꯝꯗ꯭ꯔꯕꯗ ꯄꯨꯡ 8ꯁꯦ ꯇꯨꯝꯅꯕ ꯍꯣꯠꯅꯧ꯫ ꯑꯌꯥꯝꯕ ꯃꯇꯝꯗ ꯄꯣꯊꯥꯕꯤꯌꯨ꯫ ꯐꯣꯟꯁꯤꯁꯨ ꯅꯣꯡꯃꯗ ꯄꯨꯡꯈꯥꯏꯃꯨꯛꯀꯤ ꯆꯥꯡꯗꯤ ꯍꯦꯟꯅ ꯌꯦꯡꯒꯅꯨ꯫ ꯌꯥꯔꯤꯈꯩ ꯌꯥꯝ ꯐ꯭ꯔꯤ ꯑꯣꯏꯅ, ꯀꯝꯐꯣꯔꯇꯦꯕꯜ ꯑꯣꯏꯅ ꯂꯩꯅꯕ ꯍꯣꯠꯅꯕꯤꯌꯨ꯫ ꯄꯣꯠ ꯆꯩ ꯑꯔꯨꯝ ꯑꯌꯥꯡ ꯑꯗꯨꯒ ꯁ꯭ꯇꯦꯌꯔ ꯑꯋꯥꯡꯕ ꯀꯥꯊꯣꯛ ꯀꯥꯁꯤꯟꯁꯦ, ꯁꯤꯗ ꯈꯔ ꯆꯦꯛꯁꯤꯟꯁꯤ꯫ ꯃꯇꯝꯅ ꯄꯨꯔꯛꯄ ꯑꯑꯣꯟꯕꯅ ꯍꯧꯖꯤꯛꯇꯤ ꯃꯤꯁꯀꯦꯔꯦꯖ ꯑꯣꯏꯕ, ꯑꯗꯨꯒ ꯑꯉꯥꯡ ꯑꯣꯏꯕ ꯉꯝꯗꯕ ꯀꯌꯥ ꯑꯃ ꯃꯔꯥꯡ ꯀꯥꯏꯅ ꯊꯣꯛꯂꯦ꯫ ꯑꯗꯨꯅ ꯌꯥꯔꯤꯈꯩ ꯁꯣꯏꯗꯅꯕ ꯍꯣꯠꯅꯁꯤꯀꯣ꯫" "ꯍꯣꯏ, ꯑꯩ ꯚꯥꯞ ꯇꯥꯏ꯫" ꯌꯥꯔꯦ, ꯑꯩꯒꯤꯗꯤ ꯀꯩꯝꯇ ꯍꯥꯏꯅꯤꯡꯉꯥꯏ ꯂꯩꯇ꯭ꯔꯦ, ꯆꯦꯛꯁꯜꯂꯣ ꯍꯥꯏꯕꯁꯤꯈꯛ ꯅꯠꯇꯅ꯫ ꯐꯔꯦ, ꯑꯗꯨꯗꯤ ꯑꯩꯁꯨ ꯑꯃꯨꯛ ꯌꯧꯈ꯭ꯔꯒꯦ꯫ ꯉꯝꯗ ꯉꯝꯗ꯭ꯔꯒꯅ ꯅꯪꯉꯣꯟꯗ ꯄꯥꯎ ꯍꯥꯏꯔꯛꯀꯦ꯫ ꯉꯝꯗꯣꯏꯔꯥ? ꯑꯩ ꯊꯤꯜꯂꯨꯔꯣ? ꯑꯁ, ꯀꯩꯝ ꯇꯧꯗꯦꯕ ꯅꯪꯁꯨ, ꯑꯩ ꯑꯗꯨꯝ ꯊꯣꯛꯈ꯭ꯔꯒꯦ꯫ ꯑꯁꯨꯝꯅ ꯇꯥꯝꯅꯥ ꯍꯧꯒꯠꯂꯒ ꯐꯤꯔꯦꯞꯄꯗ ꯍꯟꯅ ꯌꯦꯡꯂꯝꯗ ꯊꯣꯛꯈꯤꯕꯒ, ꯊꯣꯏꯅ ꯇꯥꯝꯅꯥꯒꯤ ꯃꯇꯨꯡ ꯏꯟꯅꯈꯤꯒꯦ ꯇꯧꯕ ꯐꯤꯔꯦꯞꯄꯕꯨ ꯈꯥꯝꯗꯨꯅ ꯀꯧꯔꯛꯏ꯫ "ꯐꯤꯔꯦꯞꯄ, let's talk for something. ꯌꯥꯝ ꯕ꯭ꯌꯨꯖꯤ ꯑꯣꯏꯕ꯭ꯔꯥ?" ꯐꯤꯔꯦꯞꯄ ꯍꯟꯖꯤꯜꯂꯛꯇꯨꯅ ꯆꯪꯁꯤꯜꯂꯛꯂꯒ ꯊꯣꯏꯒꯤ ꯑꯣꯄꯣꯖꯤꯠꯇ ꯐꯝꯃꯛꯏ꯫ "ꯇꯥꯟꯅꯁꯦ, ꯀꯩꯁꯨ ꯀꯥꯏꯗꯦ꯫ ꯃꯥ ꯃꯇꯣꯝꯇꯁꯨ ꯂꯩꯔꯦ, ꯃꯤ ꯑꯅꯤ ꯁꯨꯍꯟꯅꯤꯡꯉꯤ꯫ ꯏꯃꯥꯁꯨ ꯍꯣꯁꯄꯤꯇꯥꯂꯥꯏꯁ ꯇꯧꯔꯤꯕꯅꯤꯅ, ꯑꯗꯨꯅ ꯃꯇꯣꯝꯇꯁꯤꯗ ꯑꯩꯈꯣꯏꯅ ꯍꯨꯟꯗꯣꯛꯂꯒ ꯊꯝꯕ ꯆꯨꯝꯃꯤꯕ꯭ꯔꯥ? ꯃꯥꯕꯨ ꯁꯦꯟꯅꯕ ꯍꯥꯏꯕꯁꯦ ꯅꯣꯏꯒꯤ ꯔꯦꯁꯄꯣꯟꯁꯤꯕꯤꯂꯤꯇꯤ ꯅꯠꯇꯕ꯭ꯔꯥ?" ꯊꯣꯏꯁꯨ ꯇꯞꯅ ꯉꯥꯡꯂꯝꯕꯗꯒꯤ ꯈꯣꯟ ꯀꯟꯈꯠꯂꯛꯏ꯫ ꯋꯥꯉꯥꯡꯗꯨꯗ ꯊꯣꯏ ꯈꯔ ꯁꯥꯎꯅꯤꯡꯂꯦ ꯍꯥꯏꯕꯁꯨ ꯐꯤꯔꯦꯞꯄ ꯈꯪꯂꯦ꯫ ꯂꯥꯜꯂꯤꯕꯁꯦ ꯃꯈꯣꯏꯅꯤ ꯍꯥꯏꯕꯁꯨ ꯃꯥ ꯃꯁꯥꯅ ꯈꯪꯖꯩ꯫ "ꯅꯨꯄꯤꯒꯤ ꯊꯕꯛꯅꯤꯅ ꯑꯩꯗꯤ ꯁꯨꯔꯨꯒ ꯂꯥꯏꯕꯤꯒꯅ ꯍꯣꯠꯅꯈꯤꯒꯗ꯭ꯔꯥ ꯈꯜꯂꯨꯕꯅꯤ꯫ ꯃꯊꯪꯗꯩꯗꯤ ꯑꯦꯅꯤ ꯄ꯭ꯔꯣꯕ꯭ꯂꯦꯝꯗ ꯑꯩꯒ ꯑꯣꯏꯅ ꯇꯥꯟꯅꯔꯁꯦ, ꯁꯨꯔꯨꯒ ꯇꯥꯟꯅꯕꯤꯔꯝꯒꯅꯨ꯫ ꯂꯥꯏꯕꯤ ꯍꯣꯁꯄꯤꯇꯥꯜ ꯑꯇꯣꯞꯄꯗ ꯖꯣꯏꯟ ꯇꯧꯈ꯭ꯔꯦ꯫ ꯅꯣꯏꯅ ꯑꯃꯒ ꯇꯥꯟꯅꯒꯦ ꯍꯥꯏꯔꯕꯁꯨ ꯑꯀꯥꯏꯕ ꯂꯩꯇꯦ꯫ ꯑꯗꯨꯕꯨ ꯃꯥ ꯊꯥ ꯑꯃꯗꯤ ꯃꯅꯤꯄꯨꯔꯗ ꯍꯜꯂꯛꯈꯤꯔꯣꯏ꯫ ꯑꯗꯨꯒ ꯐꯤꯔꯦꯞꯄ, ꯁꯦꯟꯐꯝ ꯑꯃ ꯈꯪꯅ ꯄꯤꯈ꯭ꯔꯦ꯫ ꯑꯉꯥꯡꯗꯨꯈꯛ ꯄꯥꯝꯃꯤ, ꯃꯃꯥꯒꯤ ꯀꯦꯌꯔ ꯑꯩꯈꯣꯏ ꯈꯪꯗꯦ ꯍꯥꯏꯕ ꯃꯤꯅꯨꯡꯁꯤ ꯂꯩꯇꯕ ꯊꯕꯛꯇꯨꯃꯗꯤ ꯑꯩ ꯇꯧꯍꯟꯅꯤꯡꯗꯦ꯫ ꯀꯦꯌꯔ ꯌꯥꯝ ꯂꯧꯍꯟꯅꯤꯡꯉꯤ꯫ ꯑꯗꯨꯒ ꯃꯥ ꯑꯩꯒꯤ ꯃꯔꯨꯞꯅꯤ꯫ ꯑꯩ ꯅꯣꯏꯗ ꯈꯔ ꯋꯥꯔꯧꯏ꯫ ꯃꯥꯅꯗꯤ ꯃꯥꯒ ꯃꯔꯤ ꯁꯨꯛꯂꯩ ꯂꯩꯅꯗꯕ ꯑꯉꯥꯡꯗꯣ ꯊꯥꯒꯩ ꯁꯦꯡꯅ ꯅꯨꯡꯁꯤꯔꯤ꯫" ꯊꯣꯏꯗꯤ ꯃꯃꯥꯟꯅꯕꯤ ꯀꯧꯕꯅꯤꯅ ꯐꯤꯔꯦꯞꯄ ꯑꯃꯗꯤ ꯃꯥꯒꯤ ꯏꯃꯨꯡ ꯃꯅꯨꯡꯗ ꯈꯔꯗꯤ ꯁꯥꯎꯅꯤꯡꯕꯅꯤ꯫ ꯐꯤꯔꯦꯞꯄ ꯇꯞꯅ, "ꯊꯣꯏ, ꯑꯉꯥꯡꯗꯣ ꯑꯩꯒ ꯁꯨꯔꯨꯒꯒꯤ ꯅꯠꯇꯦ, ꯃꯥꯒ ꯑꯩꯒꯒꯤꯅꯦ꯫" ꯊꯣꯏ ꯉꯛꯅ, "ꯋꯥꯠ? ꯀꯩꯅꯣꯅꯦ ꯅꯣꯏꯅ ꯍꯥꯏꯔꯤꯁꯤꯕꯣ?" "ꯑꯦꯝꯕ꯭ꯔꯥꯏꯌꯣ ꯇ꯭ꯔꯥꯟꯁꯐꯔꯗ ꯁꯨꯔꯨꯒꯤ ꯐꯦꯜ ꯑꯣꯏꯕꯗꯩ ꯑꯇꯣꯞꯄ ꯆꯥꯡꯌꯦꯡ ꯑꯃꯗ IVF ꯄ꯭ꯔꯣꯁꯦꯁꯁꯦ ꯍꯧꯈꯤꯕꯅꯤ꯫ ꯂꯥꯏꯕꯛ ꯐꯕꯅ ꯁꯛꯁꯦꯁ ꯑꯣꯏꯔꯦ꯫ ꯑꯉꯥꯡꯁꯦ ꯑꯩꯒ ꯑꯃꯗꯤ ꯇꯥꯝꯅꯥꯒꯒꯤ ꯑꯉꯥꯡꯅꯦ꯫ ꯑꯩꯈꯣꯏ ꯑꯅꯤꯒꯤ ꯏꯆꯥꯅꯤ꯫ ꯃꯃꯥ ꯑꯃ ꯑꯣꯏꯅ ꯃꯥꯅ ꯃꯆꯥ ꯅꯨꯡꯁꯤꯕꯗ ꯉꯛꯅꯤꯡꯉꯥꯏ ꯊꯣꯏꯗꯣꯛꯄ ꯑꯣꯏꯗꯦ꯫" ꯊꯣꯏ ꯃꯁꯥꯗꯨ ꯁ꯭ꯋꯥꯏ ꯂꯥꯎꯏ, ꯕꯪ ꯕꯪ ꯁꯥꯔꯛꯏ꯫ ꯃꯥ ꯆꯃꯝꯅꯩ꯫ ꯒ꯭ꯌꯥꯟꯒ ꯂꯣꯏꯅ ꯍꯦꯛ ꯃꯥꯡꯈꯤ ꯃꯥ꯫ ꯁꯣꯔꯐꯥꯎ ꯆꯥꯎꯅ ꯍꯣꯟꯒꯠꯂꯛꯏ꯫ ꯐꯨ ꯂꯥꯎꯅ ꯃꯈꯣꯜ ꯊꯣꯛꯅ ꯀꯥꯝꯊꯣꯛꯏ꯫ ꯐꯤꯔꯦꯞꯄ ꯃꯥꯁꯨ ꯇꯞꯅ ꯑꯃꯨꯛ ꯗꯣꯛꯇꯔꯗ ꯑꯣꯟꯁꯤꯜꯂꯛꯏ꯫ ꯋꯥꯐꯝꯁꯦ ꯅꯪ ꯑꯩ ꯅꯠꯇꯅ ꯀꯅꯥꯝꯇ ꯈꯪꯍꯟꯒꯅꯨ꯫ ꯅꯥꯀꯣꯡ ꯑꯅꯤ ꯁꯨꯍꯜꯂꯛꯀꯅꯨ꯫ ꯑꯩ ꯂꯥꯏꯕꯤꯅ ꯄꯨꯕ ꯍꯣꯁꯄꯤꯇꯥꯜꯗ ꯃꯥꯕꯨ ꯇ꯭ꯔꯤꯠꯃꯦꯟ ꯇꯧꯔꯨꯏ꯫ ꯅꯪꯒ ꯇꯥꯟꯅꯔꯁꯤ꯫ ꯇꯥꯝꯅꯥꯗꯣ ꯃꯈꯣꯡ ꯌꯥꯝ ꯌꯥꯡꯕꯅꯤ꯫ ꯑꯥ ꯌꯧꯔꯝꯕꯅꯤ꯫ ꯑꯝꯇ ꯇꯥꯟꯅꯔꯨꯒꯦꯀꯣ꯫ ꯑꯩ ꯍꯣꯔꯦꯟ ꯊꯕꯛ ꯊꯣꯔꯛꯄꯗ ꯆꯪꯉꯛꯀꯦ꯫" ꯐꯤꯔꯦꯞꯄ ꯊꯣꯛꯈꯤꯕꯒ ꯕꯣꯔꯤꯁ ꯊꯣꯡꯗ ꯀꯣꯛ ꯀꯣꯛ ꯊꯤꯜꯂꯒ ꯆꯪꯉꯛꯏ꯫ "May I come in?" ꯊꯣꯏ ꯍꯥꯟꯅꯗꯩ ꯈꯔ ꯁꯥꯎꯅꯤꯡ ꯁꯥꯎꯅꯤꯡ ꯂꯩꯕꯒ ꯕꯣꯔꯤꯁ ꯎꯕꯗ ꯍꯦꯟꯅ ꯁꯥꯎꯅꯤꯡꯂꯛꯏ꯫ "ꯅꯣ!" ꯕꯣꯔꯤꯁ ꯅꯣꯛꯈꯤ ꯅꯣꯛꯈꯤ꯫ "ꯑꯗꯨ ꯑꯣꯏꯗꯤ ꯆꯪꯉꯦ" ꯍꯥꯏꯔꯒ ꯆꯪꯉꯛꯏ꯫ ꯊꯣꯏꯒꯤ ꯃꯅꯥꯛꯇ ꯇꯦꯕꯜ ꯋꯥꯡꯃꯗ ꯐꯝꯖꯤꯜꯂꯛꯏ꯫ "ꯑꯌꯨꯛ ꯑꯉꯟꯕꯁꯤꯗ ꯀꯔꯤ ꯑꯋꯥꯕ ꯄꯣꯠꯂꯨꯝꯅꯣ ꯏꯆꯦ ꯏꯕꯦꯝꯃꯅ ꯄꯨꯕꯤꯔꯝꯃꯤꯁꯤꯕꯣ? ꯅꯣꯡꯉꯥꯟꯕꯗꯩ ꯅꯨꯃꯤꯠ ꯇꯥꯕ ꯐꯥꯎ ꯄꯦꯁꯦꯟ꯫ ꯍꯣꯁꯄꯤꯇꯥꯜꯗꯁꯨ ꯕꯣꯔꯥ ꯑꯃ, ꯌꯨꯝꯗꯁꯨ ꯕꯣꯔꯥ ꯑꯃ꯫ ꯅꯁꯥꯗꯣ ꯌꯥꯔꯔꯣꯏꯅ ꯁꯛ ꯐꯖꯕ, ꯃꯤꯅ ꯍꯦꯛ ꯌꯦꯡꯕꯗ ꯊꯃꯣꯏꯗ ꯆꯤꯡ ꯂꯥꯎꯕ ꯄꯥꯈꯪ ꯑꯩꯕꯨ ꯌꯦꯡꯖꯧꯅ ꯆꯪꯉꯛꯏꯕꯅꯤ, ꯆꯦꯊꯣꯏ ꯅꯨꯡꯁꯤꯕꯤ꯫ ꯁꯣꯔꯤ, ꯂꯥꯟꯅ ꯈꯟꯈꯤꯅꯨꯀꯣ꯫ ꯅꯨꯡꯁꯤꯕꯤ ꯍꯥꯏꯁꯤꯗ ꯄꯥꯝꯁꯤꯜꯂꯛꯏ, ꯑꯉꯥꯡ ꯃꯤꯉꯝꯕꯅꯦ ꯑꯃꯨꯛ ꯍꯥꯏꯈꯤꯅꯤ꯫ ꯉꯝꯕꯨꯗꯤ ꯉꯝꯗꯧꯕ ꯂꯩꯔꯦ꯫ ꯅꯁꯛꯇꯨꯒ ꯌꯦꯡꯅꯤꯡꯗꯦ꯫ ꯑꯉꯥꯡꯅꯤꯅ ꯃꯊꯛꯀꯤ ꯍꯜꯗ ꯏꯔꯥꯡꯒ ꯇꯧꯔꯗꯅ ꯊꯥꯖꯤꯜꯂꯛꯀꯅꯤ ꯅꯃꯥꯏꯗꯨꯗ꯫ ꯅꯨꯡꯁꯤꯕꯗꯁꯨ ꯆꯍꯤ ꯂꯩꯕ꯭ꯔꯣ? ꯀꯇ꯭ꯔꯤꯅꯥ ꯀꯩꯐ ꯍꯣꯏꯗꯣ, ꯄ꯭ꯔꯤꯌꯥꯡꯀꯥ ꯆꯣꯄ꯭ꯔꯥ ꯍꯣꯏ, ꯃꯥꯏ ꯃꯥꯏ ꯅꯨꯄꯥꯗꯒꯤ ꯆꯍꯤ ꯀꯌꯥꯅꯣ ꯍꯜꯂꯤꯗꯣ? ꯅꯨꯄꯤꯅ ꯍꯟꯕꯗꯤ ꯏꯃꯨꯡ ꯅꯨꯡꯉꯥꯏ ꯍꯥꯏꯅꯕꯅꯦ꯫ ꯊꯥꯖꯗ꯭ꯔꯣ? ꯑꯩꯉꯣꯟꯗ ꯂꯩꯔꯦ ꯌꯦꯡꯁꯨ꯫ ꯃꯔꯝ ꯍꯥꯏꯔ ꯁꯨꯠꯇꯃꯨꯛ ꯄꯤꯒꯦ꯫ ꯅꯈꯨꯠ ꯆꯥꯅ ꯋꯥꯔꯛꯄꯤꯌꯨ꯫ ꯏꯔꯥꯡ ꯍꯥꯏꯔ ꯌꯥꯝ ꯍꯩꯕ ꯃꯤꯅꯤ꯫ ꯌꯥꯝ ꯊꯤꯅ ꯅꯪꯅ ꯄꯦꯟꯗꯕ ꯃꯑꯣꯡꯗ ꯔꯣꯃꯥꯟꯁ ꯇꯧꯔꯛꯀꯅꯤ꯫ ꯑꯁ, ꯇꯥꯅꯤꯡꯗꯕꯅ ꯂꯣꯏꯔꯦ꯫ ꯅꯪꯕꯁꯨꯅꯦ, ꯁꯨꯝ ꯁꯨꯝ ꯌꯦꯡꯁꯤꯜꯂꯛꯑꯗꯤ ꯅꯣꯏ ꯅꯌꯥꯝꯕ ꯌꯥꯝ ꯃꯥꯜꯂꯦ꯫ ꯑꯗꯨꯒ ꯅꯪ ꯎꯕꯗꯅꯦ, ꯈꯣꯏꯗꯧ ꯍꯦꯟꯅ ꯂꯪꯈꯠꯂꯛꯏ꯫ ꯑꯗꯨꯗꯤ ꯐꯠꯇꯦꯗ ꯆꯦ ꯅꯪꯁꯨ꯫ ꯇꯥꯃꯣꯌꯥꯏꯒ ꯇꯤꯟꯅꯔꯒ ꯇꯥꯃꯣꯌꯥꯏꯕꯨ ꯁꯥꯎꯅꯤꯡꯉꯤꯅ ꯀꯩꯒꯤ? ꯁꯦꯜ ꯄꯤꯈ꯭ꯔꯦ ꯂꯣꯏꯈ꯭ꯔꯦ ꯍꯥꯏꯗꯨꯅꯕꯨ ꯑꯇꯥꯡꯕ ꯃꯅꯤ ꯁꯤꯟꯅꯕꯤꯔꯤꯕ ꯃꯤꯁꯛ ꯑꯃ ꯍꯟꯅ ꯌꯦꯡꯕꯤꯗꯕ ꯍꯥꯏꯕꯁꯤꯕꯨ ꯍ꯭ꯌꯨꯃꯦꯅꯤꯇꯤꯒꯤ ꯋꯥꯡꯃꯅꯤ꯫ ꯅꯪ ꯅꯇꯩꯃꯗꯨꯅ ꯈꯜꯂꯤꯗꯨꯅ ꯀꯩ? ꯀꯣꯜꯒ ꯔꯤꯖꯦꯛ ꯇꯧꯔꯛꯏꯅꯦ꯫ Monster family. Boris ꯊꯔꯦꯛ ꯅꯥꯔꯦꯛ ꯐꯝꯃꯝꯕꯗꯣ ꯆꯨꯝꯅ ꯐꯝꯃꯛꯏ꯫ ꯀꯩꯅꯣ ꯆꯦ, ꯅꯪꯅ ꯍꯥꯏꯗꯨꯅ? ꯁꯦꯂꯦꯕ꯭ꯔꯦꯁꯟ ꯄꯥꯔꯇꯤꯗꯤ ꯄꯔꯦꯡ ꯂꯦꯡꯈ꯭ꯔꯦꯅ ꯇꯥꯏ, ꯃꯁꯨ ꯂꯥꯛꯇꯧꯔꯤꯅ꯫ ꯃꯇꯝ ꯑꯃꯗ ꯅꯣꯏꯗ ꯃꯧ ꯑꯣꯏꯔꯝꯃꯤꯅ ꯃꯥꯕꯨ ꯅꯣꯏꯒꯤ ꯍꯧꯖꯤꯛ ꯍꯧꯖꯤꯛ ꯂꯩꯔꯤꯕ ꯅꯇꯩꯃꯅ ꯅꯨꯡꯉꯥꯏꯈꯤꯔꯣꯏꯅ ꯄꯨꯁꯤꯟꯅꯤꯡꯗ꯭ꯔꯤꯕ꯭ꯔꯥ? ꯃꯤꯁꯛꯇꯣ ꯐꯤꯔꯦꯞꯄꯅꯤ ꯈꯪꯂꯝꯂꯕ ꯑꯩ ꯇꯥꯝꯅꯥꯕ ꯁꯨꯝꯕ ꯊꯕꯛꯁꯦ ꯀꯩꯗꯧꯅꯨꯡꯗꯁꯨ ꯇꯧꯍꯜꯂꯝꯃꯣꯏ꯫ ꯕꯣꯔꯤꯁ ꯊꯣꯏꯒꯤ ꯇꯦꯕꯜꯗ ꯃꯈꯨꯠ ꯈꯨꯅꯤꯡ ꯁꯧꯔꯒ ꯊꯣꯏꯔꯣꯝꯗ ꯃꯁꯥ ꯑꯣꯟꯁꯤꯜꯂꯛꯏ, ꯅꯛꯁꯤꯜꯂꯛꯏ꯫ ꯁꯔꯣꯒꯦꯠ ꯃꯥꯗꯔꯁꯦ ꯏꯇꯩꯃꯔꯥ? ꯅꯣꯏ ꯐꯦꯃꯤꯂꯤꯁꯦ ꯈꯔꯗꯤ ꯍꯦꯟꯃꯜꯂꯦ꯫ ꯑꯩ ꯐꯥꯎꯕ ꯄ꯭ꯔꯣꯛ ꯄ꯭ꯔꯣꯛ ꯆꯥꯛꯑꯁꯤꯅꯗꯤ ꯇꯥꯝꯅꯥꯗꯤ ꯀꯩ ꯑꯣꯏꯔꯝꯅꯤ? ꯃꯥꯒ ꯑꯩꯒꯗꯤ ꯁ꯭ꯀꯨꯜ ꯃꯇꯦꯛ ꯑꯃ ꯄꯨꯜꯂꯝꯃꯒ ꯑꯩꯁꯨ ꯁ꯭ꯀꯨꯜ ꯍꯣꯡꯂꯦ, ꯑꯗꯩ ꯂꯥꯞꯅꯈ꯭ꯔꯦ꯫ ꯑꯩꯅ ꯁꯤꯟꯐꯝꯁꯨ ꯍꯣꯠꯅꯔꯕ ꯇꯨꯡꯗ ꯑꯃꯨꯛ ꯇꯞꯅ ꯊꯦꯡꯅꯔꯛꯈꯤꯕꯅꯤ꯫ ꯀꯨꯏꯗ꯭ꯔꯤ ꯊꯦꯡꯅꯔꯛꯄ ꯃꯥꯒ ꯑꯩꯒ꯫ ꯑꯗꯨꯅ ꯑꯩ ꯃꯥꯒꯤ ꯋꯥꯔꯤ ꯈꯪꯂꯁꯨ ꯐꯦꯃꯤꯂꯤꯁꯦ ꯅꯣꯏꯒꯤ ꯐꯦꯃꯤꯂꯤꯅꯤ ꯍꯥꯏꯕ ꯈꯪꯍꯧꯗ꯭ꯔꯦ꯫ ꯃꯥꯂꯦꯝꯁꯦ ꯌꯥꯝ ꯄꯤꯛꯏ ꯍꯥꯏꯕꯁꯦ ꯉꯁꯤꯗꯤ ꯃꯌꯦꯛ ꯁꯦꯡꯂꯦ꯫ ꯑꯗꯨꯕꯨ ꯅꯣꯏꯅ ꯈꯪꯒꯗꯕ ꯑꯃꯅ, ꯃꯥꯅ ꯄ꯭ꯔꯣꯁꯦꯁꯁꯤ ꯌꯥꯈꯤꯕꯒꯤ ꯃꯔꯝꯗꯤ ꯁꯦꯜ ꯈꯛꯀꯤꯅꯤ ꯍꯥꯏꯕꯁꯦ ꯅꯣꯏꯅꯁꯨ ꯈꯔ ꯈꯪꯕ ꯐꯩ꯫ ꯃꯥꯕꯨ ꯍꯌꯦꯡ ꯅꯣꯏꯒꯤ ꯏꯃꯨꯡꯅ ꯐꯦꯃꯤꯂꯤ ꯊꯨꯒꯥꯏꯕ ꯑꯃ ꯑꯣꯏꯅ ꯇꯥꯍꯟꯈꯤꯕꯗꯣ ꯑꯩ ꯌꯥꯕ ꯉꯝꯂꯣꯏ꯫ ꯁꯣꯝꯗ ꯕꯤꯜ ꯄꯦ ꯇꯧꯔꯝꯃꯒ ꯊꯣꯔꯛꯂꯦ꯫ ꯐꯤꯔꯦꯞꯄꯅ ꯃꯇꯨꯡꯗ ꯇꯥꯟꯅꯔꯛꯏ꯫ ꯕꯤꯜ ꯊꯤꯔꯝꯕꯗꯨꯁꯨ ꯃꯥꯅ ꯅꯪꯍꯧꯗ꯭ꯔꯦ꯫ ꯇꯥꯝꯅꯥꯅ ꯍꯥꯟꯅ ꯊꯤꯕ ꯂꯣꯏꯔꯝꯂꯦ꯫ ꯐꯤꯔꯦꯞꯄ ꯋꯥ ꯉꯥꯡꯅ ꯉꯥꯡꯅ ꯃꯇꯨꯡ ꯂꯥꯛꯏ꯫ "ꯈꯔ ꯇꯞꯅ ꯆꯠꯂꯨꯗ꯫ ꯈꯣꯡꯀꯥꯞꯄꯨ ꯑꯗꯨꯛ ꯊꯨꯅ ꯊꯥꯡꯕ ꯍꯧꯅꯕ꯭ꯔꯣ? ꯑꯩꯅ ꯊꯣꯛ ꯂꯥꯎꯅ ꯄꯝꯃꯗꯤ ꯃꯌꯥꯝꯒꯤ ꯀꯨꯝꯍꯩ ꯑꯣꯏꯅꯤ꯫ ꯑꯍꯤꯡꯕ ꯐꯤꯜꯝ ꯀꯥꯞꯊꯣꯛꯑꯦꯅ ꯁꯔꯥ ꯁꯟꯈꯤꯅꯤ ꯍꯣꯁꯄꯤꯇꯥꯜꯗ꯫" ꯇꯥꯝꯅꯥ ꯆꯠꯂꯝꯕ ꯈꯣꯡꯊꯥꯡ ꯆꯞ ꯂꯦꯞꯈꯤ꯫ ꯇꯨꯡꯗ ꯏꯟꯅꯔꯛꯂꯤꯕ ꯐꯤꯔꯦꯞꯄ ꯃꯥꯁꯨ ꯒꯝ ꯒꯝ ꯅꯛꯁꯤꯜꯂꯛꯂꯒ ꯇꯥꯝꯅꯥꯒꯤ ꯃꯥꯡꯗ ꯁꯠ ꯂꯦꯞꯄꯔꯦ꯫ ꯑꯗꯨꯒ ꯅꯣꯛꯀꯤ ꯅꯣꯛꯀꯤ ꯋꯥ ꯉꯥꯡꯒꯦ ꯇꯧꯔꯤꯉꯩ ꯇꯥꯝꯅꯥ ꯏꯔꯥ ꯊꯥꯡꯕ ꯁꯛꯇꯝ ꯎꯕꯗ ꯐꯤꯔꯦꯞꯄ ꯁꯛꯐꯝ ꯍꯟꯖꯤꯟꯈꯤ꯫ ꯀꯩꯗꯧꯔꯕꯅꯣ ꯉꯛꯆꯥꯅꯩ꯫ ꯃꯤꯠꯌꯦꯡꯗ ꯍꯪꯂꯛꯏ, ꯀꯔꯤ ꯇꯧꯔꯦ ꯍꯥꯏꯕ ꯋꯥꯍꯪ ꯑꯃ꯫ ꯇꯥꯝꯅꯥ ꯃꯃꯤꯠ ꯏꯉꯥꯡ ꯉꯥꯡꯅ, "ꯐꯤꯔꯦꯞꯄ, ꯅꯪꯒ ꯃꯔꯤ ꯁꯨꯛꯂꯩ ꯂꯩꯅꯗꯕ ꯑꯩꯁꯦ ꯅꯪꯒꯤ ꯈ꯭ꯋꯥꯏꯗꯒꯤ ꯅꯛꯅꯕ ꯃꯤꯁꯛ ꯑꯃꯒꯨꯝ ꯋꯥ ꯉꯥꯡꯂꯛꯀꯅꯨ꯫ ꯃꯇꯝ ꯑꯃꯗ ꯅꯪꯒꯤ ꯅꯨꯡꯁꯤꯅ ꯂꯣꯏꯅꯕ, ꯑꯩꯕꯨ ꯅꯨꯡꯁꯤꯕ ꯃꯥꯟꯕꯅ ꯇꯧ ꯈꯧꯔꯥꯡꯂꯕꯁꯨ, ꯍꯧꯖꯤꯛꯇꯤ ꯑꯩ ꯂꯝꯂꯥꯟꯕꯤꯅꯤ꯫ ꯅꯪꯒ ꯃꯔꯤ ꯑꯃꯠꯇꯁꯨ ꯂꯩꯅꯗ꯭ꯔꯦ꯫ ꯑꯗꯨꯅ ꯅꯪꯅ ꯀꯣꯏꯗ꯭ꯔꯤꯅꯦꯅ ꯍꯥꯏꯔꯛꯄ ꯋꯥꯍꯩ ꯈꯨꯗꯤꯡ ꯏꯅꯥꯁꯤꯅ ꯇꯥꯕꯗ ꯍꯪꯒꯣꯏꯕ ꯐꯥꯎꯔꯦ꯫ ꯅꯪꯅ ꯏꯁꯥꯗ ꯈꯤꯇꯪ ꯁꯣꯛꯂꯛꯄꯗ ꯋꯥꯈꯜꯁꯦ ꯃꯅꯤꯡꯗ ꯈꯪꯍꯟ ꯍꯟꯊꯅ ꯆꯠꯈꯤ꯫ ꯏꯁꯝ ꯁꯝꯅ ꯑꯩ ꯔꯦꯁꯄꯦꯛ ꯄꯥꯝꯃꯤ꯫ ꯅꯪꯅ ꯉꯥꯡꯊꯣꯔꯛꯄ ꯋꯥ ꯈꯨꯗꯤꯡꯃꯛ ꯑꯩꯕꯨ ꯔꯦꯁꯄꯦꯛ ꯄꯤꯗꯕ ꯑꯣꯏꯅ ꯎꯏ꯫ ꯑꯩꯕꯨ ꯑꯍꯣꯡꯕ ꯃꯤ ꯑꯃ ꯑꯣꯏꯅ ꯅꯪꯅ ꯈꯜꯂꯤ꯫" ꯐꯤꯔꯦꯞꯄ ꯇꯥꯝꯅꯥꯒꯤ ꯏꯄꯦꯟ ꯄꯦꯟꯖꯗ ꯃꯇꯧꯗ ꯋꯥꯈꯜꯗꯨ ꯃꯅꯤꯡ ꯈꯪꯍꯟ ꯍꯜꯂꯛꯏ꯫ ꯏꯔꯥ ꯆꯦꯟꯕ ꯋꯥꯔꯧꯕ ꯃꯤꯠꯌꯦꯡ ꯑꯃꯗꯤ ꯈꯣꯟꯖꯦꯜꯗꯨꯅꯔꯥ ꯈꯣꯡꯀꯥꯞꯇꯨ ꯐꯥꯎꯕ ꯃꯅꯤꯡ ꯑꯃꯨꯔꯛ ꯑꯅꯤꯔꯛ ꯍꯟꯗꯣꯛꯂꯒ ꯂꯦꯞꯄꯤ꯫ ꯃꯤꯀꯨꯞ ꯈꯔ ꯇꯨꯃꯤꯟ ꯇꯨꯃꯤꯟ ꯂꯩꯅꯩ꯫ ꯑꯗꯨꯕꯨ ꯇꯥꯝꯅꯥꯗꯤ ꯏꯔꯥ ꯍꯦꯟꯅ ꯊꯥꯡꯒꯠꯂꯛꯏ꯫ ꯇꯥꯝꯅꯥꯒꯤ ꯄꯤꯔꯥꯡꯗꯨꯅ ꯐꯤꯔꯦꯞꯄ ꯃꯥꯁꯨ ꯃꯁꯥꯗ ꯌꯥꯝ ꯂꯥꯜꯂꯕ꯭ꯔꯥ ꯍꯥꯏꯅ ꯃꯁꯥꯅ ꯃꯔꯥꯜ ꯁꯤꯖꯈ꯭ꯔꯦ꯫ ꯑꯩꯒꯤ ꯀꯥ ꯍꯦꯟꯕ ꯏꯇꯧ ꯎꯠꯈ꯭ꯔꯕꯁꯨ ꯑꯩꯕꯨ ꯉꯥꯛꯄꯤꯌꯨ꯫ ꯑꯗꯨꯕꯨ ꯇꯧꯁꯤꯟꯅꯕ ꯅꯝꯊꯥꯛ ꯅꯠꯇꯦ꯫ ꯑꯩꯅ ꯅꯪꯕꯨ ꯍꯣꯡꯅ ꯈꯟꯈꯤꯕ ꯂꯩꯇꯦ꯫ ꯑꯍꯦꯟꯕ ꯋꯥꯉꯥꯡ ꯁꯤꯖꯤꯟꯅꯈ꯭ꯔꯕꯁꯨ ꯅꯪꯕꯨ ꯁꯣꯏꯍꯟꯅꯤꯡꯗꯕꯒꯤꯅꯤ ꯇꯝꯅ꯫ ꯅꯪꯅ ꯁꯣꯏꯍꯟꯅꯤꯡꯗꯕꯗꯣ ꯑꯩ ꯁꯣꯏꯗꯅꯕ ꯍꯣꯠꯅꯒꯦ꯫ ꯅꯪꯅ ꯑꯩꯕꯨ ꯁꯦꯟꯅꯔꯤꯁꯦ ꯅꯪꯒꯤ ꯅꯆꯥꯁꯤꯒꯤ ꯅꯠꯇ꯭ꯔꯥ? ꯍꯣꯏ, ꯑꯩ ꯈꯨꯗꯤꯡꯃꯛ ꯂꯣꯏꯅ ꯍꯣꯠꯅꯒꯦ꯫ ꯑꯗꯨꯕꯨ ꯅꯪ ꯏꯅꯥꯛꯇ ꯅꯛꯁꯤꯜꯂꯛꯀꯅꯨ꯫ ꯑꯩ ꯍꯩꯅꯗꯕ ꯐꯥꯎꯏ꯫ ꯑꯩ ꯅꯪꯒ ꯅꯛꯁꯤꯟꯅꯕ ꯄꯥꯝꯗꯦ꯫ ꯐꯤꯔꯦꯞꯄ ꯍꯥꯟꯅꯒꯤ ꯁꯛꯐꯝꯗ ꯍꯟꯖꯤꯟꯈ꯭ꯔꯒ ꯂꯥꯞꯊꯣꯛꯂꯝꯕ ꯈꯣꯡꯀꯥꯞꯇꯣ ꯇꯞꯅ ꯑꯃꯨꯛ ꯊꯥꯡꯖꯤꯜꯂꯛꯂꯒ, "ꯍꯜꯂꯁꯤ ꯂꯥꯛꯑꯣ꯫ ꯑꯩ ꯁꯤꯗ ꯂꯩꯔꯤꯁꯦ ꯅꯪ ꯈꯪꯗꯕ꯭ꯔꯥ? ꯑꯩ ꯑꯗꯨꯝ ꯆꯪꯈ꯭ꯔꯒꯦ, ꯅꯪ ꯍꯟꯈ꯭ꯔꯣ꯫ ꯅꯪ ꯂꯧꯕꯅꯦ ꯑꯩꯅ ꯂꯥꯛꯏꯁꯦ꯫ ꯅꯪ ꯅꯇꯣꯝꯇ ꯁꯤꯗ ꯊꯝꯃꯝꯕ ꯌꯥꯔꯝꯗ꯭ꯔꯦ꯫ ꯑꯩ ꯌꯥꯝꯅ ꯁꯣꯏꯔꯝꯂꯦ꯫ ꯅꯪꯒꯤ ꯔꯦꯁꯄꯣꯟꯁꯤꯕꯤꯂꯤꯇꯤ ꯑꯩꯅ ꯂꯧꯔꯅꯤ꯫ ꯑꯩꯒꯤ ꯃꯥꯡ ꯊꯥꯔꯣꯅꯦ, ꯌꯨꯝ ꯆꯠꯂꯁꯤ꯫" ꯇꯝꯅ ꯐꯤꯔꯦꯞꯄꯗ ꯃꯃꯤꯠ ꯈꯪꯂꯪ ꯂꯪꯊꯣꯛꯂꯒ, "ꯀꯅꯥꯒꯤ ꯌꯨꯝ?" "ꯆꯠꯂꯒ ꯈꯪꯒꯅꯤ꯫ ꯑꯩ ꯁꯤꯗ ꯀ꯭ꯋꯥꯔꯇꯔꯗ ꯂꯩ꯫ ꯃꯥꯡ ꯊꯥꯔꯣ, ꯅꯠꯇ꯭ꯔꯗꯤ ꯁ꯭ꯋꯥꯏꯗ ꯍꯣꯔꯦꯟ ꯅꯨꯃꯤꯗꯥꯡ ꯐꯥꯎ ꯑꯋꯥꯏ ꯑꯈꯨꯝ ꯇꯧꯅꯔꯅꯤ꯫ ꯑꯩꯗꯤ ꯁꯨꯛꯍꯟ ꯍꯜꯂꯣꯏꯗꯧꯔꯤꯕ꯫" "ꯑꯩ ꯁꯤꯗ ꯁꯨꯝ ꯂꯩꯒꯦ꯫ ꯅꯪ ꯍꯟꯈ꯭ꯔꯣ꯫ ꯃꯤꯅ ꯎꯈ꯭ꯔꯒ ꯌꯥꯝ ꯐꯖꯔꯔꯣꯏ꯫ ꯋꯥ ꯌꯥꯝꯅꯕꯒꯤ ꯊꯕꯛꯁꯦ ꯑꯩ ꯀꯌꯥ ꯄꯥꯝꯗꯦ꯫" ꯐꯤꯔꯦꯞꯄ ꯀꯩꯝꯇ ꯋꯥ ꯉꯥꯡꯗ ꯇꯝꯅꯥꯒꯤ ꯃꯈꯨꯠꯇ ꯁꯠ ꯁꯝꯃꯛꯏ꯫ ꯇꯝꯅꯥꯁꯨ ꯄꯠ ꯀꯟꯊꯣꯛꯏ꯫ ꯍꯩꯅꯗꯦ ꯍꯥꯏꯅ ꯑꯁꯨꯛ ꯐꯖꯅ ꯍꯥꯏꯈ꯭ꯔꯒ, ꯍꯩꯅꯗꯦ ꯍꯥꯏꯕ ꯊꯕꯛꯇꯅ ꯍꯦꯟꯅ ꯍꯦꯟꯅ ꯇꯧꯔꯛꯀꯗꯧꯕ ꯐꯤꯔꯦꯞꯄꯒꯤ ꯃꯑꯣꯡꯗꯨꯗ ꯁꯥꯎꯔꯞ ꯌꯦꯡꯉꯤ꯫ ꯐꯤꯔꯦꯞꯄꯅ ꯃꯣꯜꯂꯤ ꯃꯣꯜꯂꯤ, "ꯅꯁꯥꯒꯤ ꯋꯤꯛꯅꯦꯁ ꯇꯥꯛꯊꯣꯛꯏꯈꯩ ꯑꯩꯗꯤ ꯈꯨꯗꯣꯡꯆꯥꯕ ꯑꯗꯨꯝ ꯂꯧꯔꯛꯀꯅꯤ꯫ ꯑꯩꯒꯤ ꯃꯥꯡ ꯊꯥꯔꯣ꯫ ꯑꯗꯨ ꯅꯠꯇ꯭ꯔꯕ ꯅꯪ ꯑꯩꯉꯣꯟꯗ ꯍꯩꯅꯗꯦꯅ ꯀꯝꯄ꯭ꯂꯦꯟ ꯃꯌꯥꯝ ꯂꯥꯛꯀꯅꯤ꯫ ꯑꯩꯅ ꯇꯧꯔꯛꯇꯧꯔꯤꯁꯤ ꯅꯪꯅ ꯍꯩꯅꯔꯣꯏꯗꯕ ꯉꯥꯛꯇꯅꯤ꯫ ꯅꯃꯤꯠ ꯅꯅꯥ ꯄꯩꯅ ꯌꯦꯡꯉꯛꯑꯁꯨ ꯀꯩꯝꯇ ꯀꯥꯟꯅꯔꯣꯏ꯫"